ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯀ꯭ꯔꯥꯏꯝ ꯑꯞꯗꯦꯠ 90, 90ꯁꯨꯕ ꯇꯥꯡꯀꯛ ꯇꯥꯕꯤꯔꯤꯕꯁꯤꯡꯕꯨ ꯖꯦ ꯑꯦꯝ ꯁꯩꯒꯣꯖꯝꯅ ꯇꯔꯥꯝꯅ ꯑꯣꯛꯆꯕ ꯂꯣꯏꯅꯅ ꯏꯀꯣꯛ ꯅꯣꯟꯅ ꯈꯨꯔꯨꯝꯖꯔꯤ꯫ ꯂꯣꯏꯅꯅ ꯉꯁꯤꯁꯦ ꯑꯥꯔꯌꯟ ꯈꯥꯟꯒꯤ ꯀꯦꯁꯀꯤ ꯃꯇꯥꯡꯗ ꯈꯖꯤꯛꯇꯪ ꯄꯨꯖꯔꯛꯀꯦ꯫ ꯃꯌꯥꯝ ꯂꯥꯟꯅ ꯂꯧꯕꯤꯒꯅꯨ, ꯍꯤꯟꯗꯤ ꯐꯤꯂꯝꯒꯤ ꯋꯥꯔꯤ ꯂꯤꯕ ꯅꯠꯇꯦ꯫ ꯑꯗꯣ ꯀꯦꯁ ꯑꯃꯈꯛ ꯍꯥꯏꯇꯥꯔꯦ, ꯗ꯭ꯔꯒ ꯄꯦꯗꯂꯔ, ꯍꯥꯏ ꯄ꯭ꯔꯣꯐꯥꯏꯜꯗ ꯂꯩꯔꯤꯕ ꯐꯦꯃꯤꯂꯤꯒꯤ ꯃꯆꯥꯁꯤꯡ꯫ ꯑꯗꯣ ꯌꯥꯝ ꯁꯦꯡꯅ ꯍꯥꯏꯔꯒꯗꯤ ꯁꯥꯔꯨꯈ ꯈꯥꯟ ꯃꯊꯥ ꯌꯥꯝ ꯁꯥꯔꯦ, ꯃꯌꯥꯝꯅꯁꯨ ꯇ꯭ꯔꯣꯜ ꯌꯥꯝ ꯇꯧꯕꯤꯔꯦ, ꯌꯥꯝ ꯉꯥꯡꯕꯤꯔꯦ꯫ ꯑꯗꯨꯒ ꯃꯍꯥꯛꯁꯨ ꯅꯍꯥ ꯑꯣꯏꯔꯤꯉꯩꯗ ꯆꯨꯔꯨꯞꯁꯤ, ꯆꯦꯟ ꯁ꯭ꯃꯣꯀꯔ ꯍꯥꯏꯇꯥꯔꯦ, ꯆꯨꯔꯨꯞ ꯌꯥꯝ ꯊꯛꯀꯟꯕ꯫ ꯑꯗ ꯃꯗꯨꯒꯤ ꯐꯣꯇꯣ ꯑꯗꯒꯤꯗꯤ, ꯀꯔꯤ ꯍꯥꯏꯇꯥꯔꯦ, ꯔꯣꯌꯦꯜ ꯁ꯭ꯇꯦꯒꯀꯤ ꯀꯃꯔꯁꯤꯌꯦꯜ ꯑꯦꯗ ꯇꯧꯏ, ꯑꯗꯨꯒ ꯕꯤꯌꯥꯔꯒꯤ ꯑꯗꯨꯒꯤ ꯑꯗꯥꯒꯤ ꯇꯧꯏ ꯈꯣꯠꯂꯤ ꯃꯌꯥꯝꯅ ꯁꯨꯝ ꯍꯥꯏꯕꯤꯕ ꯂꯩ꯫ ꯃꯗꯨ ꯃꯌꯥꯝꯗꯨ ꯃꯥꯏ ꯃꯥꯏꯒꯤ ꯀꯩꯅꯣꯅꯤ, ꯑꯩꯈꯣꯏ ꯑꯗꯣꯝꯗ ꯆꯠꯆꯔꯣꯏ꯫ ꯑꯣꯟꯂꯤ ꯍꯧꯖꯤꯛ ꯐꯥꯎꯕꯒꯤ ꯂꯩꯔꯤꯕ ꯃꯔꯛꯁꯤꯗ ꯍꯥꯏꯇꯥꯔꯦ, ꯀꯔꯤꯒꯨꯝꯕ ꯑꯅꯧꯕ ꯃꯥꯏꯑꯣꯟ ꯑꯃꯈꯛ ꯂꯥꯛꯄ ꯍꯥꯏꯇꯥꯔꯦ, ꯃꯗꯨ ꯈꯖꯤꯛꯇꯪ ꯇꯝꯖꯒꯦ꯫ ꯃꯁꯤ ꯑꯥꯔꯌꯟ ꯈꯥꯟꯒꯤꯁꯦ NCBꯒꯤꯗ ꯑꯩꯈꯣꯏꯒꯤ ꯍꯧꯖꯤꯛꯀꯤ ꯖꯣꯅꯦꯜ ꯗꯤꯔꯦꯛꯇꯔ ꯑꯣꯏꯔꯤꯕ ꯁꯃꯤꯔ ꯗꯥꯎꯗ ꯋꯥꯟꯈꯦꯔꯦ ꯍꯥꯏꯕ, ꯍꯥꯏꯕ ꯌꯥꯝ ꯅꯨꯡꯉꯥꯏꯇꯕꯅꯤ ꯃꯥꯏ ꯃꯃꯤꯡꯁꯦ꯫ ꯁꯃꯤꯔ ꯗꯥꯎꯗ ꯋꯥꯟꯈꯦꯔꯦ ꯍꯥꯏꯔꯤꯕꯁꯤ ꯃꯥꯏ ꯃꯊꯛꯇ ꯃꯔꯥꯜ ꯑꯆꯧꯕ ꯑꯃ ꯁꯤꯔꯦꯕ ꯍꯧꯖꯤꯛꯁꯦ꯫ ꯃꯁꯤ ꯆꯨꯝꯃꯤ ꯑꯃꯁꯨꯡ ꯂꯥꯜꯂꯦ ꯍꯥꯏꯕꯗꯤ ꯈꯪꯗ꯭ꯔꯤ꯫ ꯍꯥꯏꯔꯤꯕ ꯋꯥꯐꯝꯁꯤ ꯀꯔꯤꯅꯣ ꯍꯥꯏ ꯀꯥꯟꯗ, NCBꯒꯤ ꯍꯧꯖꯤꯛꯀꯤ ꯖꯣꯅꯦꯜ ꯃꯥꯏ ꯗꯤꯔꯦꯛꯇꯔꯁꯤꯅ ꯑꯥꯔꯌꯟꯁꯤ ꯃꯍꯥꯛ ꯇꯁꯦꯡꯅ ꯐꯥꯔꯒ ꯄꯨꯊꯣꯔꯛꯈꯤꯕꯅꯦꯕ꯫ ꯑꯗꯨꯒ ꯍꯧꯖꯤꯛꯁꯦ ꯑꯃꯨꯛ ꯃꯁꯤ ꯈꯛꯇ ꯅꯠꯇꯅ NCBꯅ ꯑꯃꯨꯛ ꯄꯨꯊꯣꯔꯛꯏꯁꯤ ꯃꯥꯒꯤ ꯃꯊꯛꯇ, NCBꯅꯁꯨ ꯇꯧꯐꯝ ꯊꯣꯛꯄ ꯇꯧꯀꯥꯟꯗ ꯏꯟꯇꯔꯅꯦꯁꯅꯦꯜꯒꯤ ꯗ꯭ꯔꯒ ꯄꯦꯗꯂꯔ ꯃꯌꯥꯝꯒ ꯃꯆꯥꯅꯨꯄꯥꯁꯤꯒ ꯄꯥꯎ ꯐꯥꯎꯅꯩ ꯑꯃꯗꯤ ꯆꯍꯤ 4ꯒꯤ ꯃꯃꯥꯡꯗꯒꯤ ꯗ꯭ꯔꯒ ꯁꯤꯖꯤꯟꯅꯔꯦ ꯍꯥꯏꯕ ꯋꯥꯐꯝꯁꯦ, ꯀꯦꯁꯁꯤ ꯌꯥꯝ ꯆꯥꯎꯈꯠꯂꯛꯀꯗꯧꯔꯤꯕ ꯍꯧꯖꯤꯛꯁꯦ꯫ ꯑꯗꯨꯒ ꯑꯃ ꯑꯣꯏꯔꯦ, ꯑꯃ ꯑꯣꯏꯔꯦ, ꯁꯃꯤꯔ ꯋꯥꯟꯈꯦꯔꯦꯁꯤ ꯃꯥꯁꯤ ꯍꯧꯖꯤꯛ ꯑꯋꯥꯐꯝꯗ, ꯌꯥꯝꯅ ꯃꯊꯥ ꯁꯥꯕꯗ ꯍꯥꯏꯇꯥꯔꯦ, ꯃꯌꯥꯝꯅ ꯃꯉꯣꯟꯗ ꯃꯔꯥꯜ ꯑꯃ ꯁꯤꯔꯦꯝꯅ ꯀꯗꯥꯏ ꯐꯥꯎꯕ ꯆꯨꯝꯃꯤꯅꯣ ꯂꯥꯜꯂꯤꯅꯣ ꯍꯥꯏꯕꯗꯨꯗꯤ ꯀꯣꯟꯅ ꯄꯨꯊꯣꯔꯛꯀꯗꯕꯅꯤ, ꯑꯩꯈꯣꯏ ꯃꯌꯥꯝꯅ ꯂꯦꯞꯄꯨ ꯌꯥꯕ ꯅꯠꯇꯦ꯫ ꯑꯗꯨꯕꯨ ꯍꯧꯖꯤꯛ ꯂꯩꯔꯤꯕ ꯋꯥꯐꯝꯁꯤ NCBꯒꯤ ꯑꯣꯐꯤꯁꯔ ꯃꯍꯥꯛ ꯃꯁꯥꯃꯛ ꯁꯃꯤꯔꯅ ꯃꯍꯥꯛꯁꯦ ꯐꯥꯈꯤꯕꯅꯤ, ꯑꯥꯔꯌꯟꯁꯤ꯫ ꯑꯗꯨꯒ ꯑꯁꯨꯝꯅ ꯍꯧꯖꯤꯛ ꯂꯨꯔꯤꯕ ꯋꯥꯐꯝꯗꯤ ꯑꯩꯈꯣꯏꯒꯤ ꯅꯋꯥꯕ ꯃꯥꯂꯤꯛ, ꯃꯍꯥꯔꯥꯁꯇ꯭ꯔꯒꯤ ꯑꯩꯈꯣꯏꯒꯤ ꯃꯤꯅꯤꯁꯇꯔ ꯍꯥꯏꯇꯥꯔꯦ, ꯅꯋꯥꯕ ꯃꯥꯂꯤꯛꯅ ꯁꯥꯔꯨꯈ ꯈꯥꯟꯒꯤ ꯃꯆꯥꯒꯤ ꯑꯣꯏꯔꯣ ꯑꯃꯒꯤ ꯑꯣꯏꯔꯣ ꯃꯥꯁꯤ ꯍꯥꯏ ꯄ꯭ꯔꯣꯐꯥꯏꯜ ꯀꯥꯡꯕꯨꯁꯤ ꯌꯥꯝꯅ ꯊꯤꯕ, ꯄꯩꯁꯥ ꯌꯥꯝꯅ ꯇꯥꯟꯅꯕꯒꯤ ꯇꯧꯕ ꯃꯤ ꯑꯃꯈꯛꯅꯦꯅ ꯃꯔꯥꯜꯁꯦ ꯁꯤꯖꯤꯜꯂꯛꯏꯕ ꯍꯧꯖꯤꯛꯁꯦ ꯑꯃꯨꯛ꯫ ꯅꯋꯥꯕ ꯃꯥꯂꯤꯛꯁꯤꯅ ꯃꯔꯥꯜ ꯁꯤꯔꯦ, ꯑꯗꯨꯒ ꯃꯥꯁꯤ ꯄꯩꯁꯥ ꯐꯪꯅꯅꯕ ꯍꯣꯠꯅꯕꯅꯤ ꯍꯥꯏꯕ ꯋꯥꯐꯝꯁꯤꯅꯤ꯫ ꯑꯗꯨꯒ ꯃꯍꯥꯛꯀꯤ ꯕꯔꯊ ꯁꯥꯔꯇꯤꯐꯤꯀꯦꯠꯀꯤ ꯃꯇꯥꯡꯗ ꯃꯍꯥꯛꯁꯤ ꯆꯌꯦꯠꯅꯕ ꯂꯩ ꯍꯥꯏꯅ ꯕꯔꯊ ꯁꯥꯔꯇꯤꯐꯤꯀꯦꯠ ꯍꯥꯏꯗꯤ ꯄꯨꯊꯣꯔꯛꯏ꯫ ꯃꯄꯥꯅ ꯍꯤꯟꯗꯨ ꯑꯣꯏꯕ, ꯑꯗꯨꯒ ꯃꯃꯤꯡꯅ ꯑꯃ ꯑꯣꯏꯕ, ꯑꯗꯨ ꯇꯧꯕ ꯑꯗꯥ ꯇꯧꯕꯅ ꯃꯔꯛꯁꯤꯗ ꯌꯥꯝ ꯀꯟꯅ ꯂꯩꯔꯤ꯫ ꯑꯗꯨ ꯑꯆꯨꯝꯕꯗꯤ ꯑꯗꯨꯝ ꯊꯣꯛꯆꯔꯛꯆꯅꯤ꯫ ꯁꯤꯒꯤ ꯋꯥꯔꯤꯁꯦ ꯃꯇꯦꯛ ꯑꯃ꯫ ꯑꯗꯨꯒ ꯑꯩꯈꯣꯏ ꯃꯔꯨ ꯀꯣꯛꯄ ꯅꯨꯄꯥ ꯑꯃ, ꯑꯩꯈꯣꯏ ꯎꯕꯤꯔꯝꯒꯅꯤ, ꯗ꯭ꯔꯒ ꯄꯦꯗꯂꯔꯒꯤꯗ ꯁꯥꯔꯨꯈ ꯈꯥꯟꯒꯤ ꯃꯆꯥꯅꯨꯄꯥ ꯑꯥꯔꯌꯟ ꯈꯥꯟꯒ ꯐꯝꯃꯤꯟꯅꯕ, ꯁꯣꯝꯗ ꯐꯝꯃꯒ ꯑꯃꯅ ꯁꯣꯝꯗ ꯐꯝꯃꯀꯥꯟꯗ ꯑꯩꯈꯣꯏꯒꯤ ꯁꯦꯜꯐꯤꯒ ꯇꯧꯔꯛꯄꯗꯣ꯫ ꯃꯁꯤꯅ ꯀꯗꯥꯏꯗꯒꯤ ꯁꯦꯜꯐꯤ ꯇꯧꯔꯤꯅꯣ? ꯃꯥ ꯀꯃꯥꯏꯅ ꯇꯧꯔꯤꯖꯥꯠꯅꯣ? ꯃꯥꯁꯤ NCBꯒꯤ ꯀꯔꯤ ꯍꯥꯏꯇꯥꯔꯦ, ꯑꯣꯐꯤꯁꯔ ꯑꯣꯏꯔꯤꯖꯥꯠꯂꯥꯒꯅ ꯈꯜꯂꯤ꯫ ꯇꯁꯦꯡꯅꯃꯛꯇꯤ ꯀꯤꯔꯟ ꯒꯣꯁ꯭ꯋꯥꯃꯤ ꯀꯧꯏ, ꯑꯗꯨꯒꯤ ꯃꯔꯨ ꯀꯣꯛꯄ ꯅꯨꯄꯥꯁꯦ꯫ ꯀꯤꯔꯟ ꯒꯣꯁ꯭ꯋꯥꯃꯤꯁꯤ ꯃꯍꯥꯛꯁꯤ NCBꯒꯤ ꯁ꯭ꯄꯦꯁꯦꯜ ꯀꯩꯅꯣ ꯅꯠꯇꯦ, ꯇꯤꯝ ꯅꯠꯇꯦ, ꯃꯥꯁꯤ ꯄ꯭ꯔꯥꯏꯚꯦꯠ ꯗꯤꯇꯦꯛꯇꯤꯞ ꯍꯥꯏꯇꯥꯔꯦ, ꯑꯗꯨꯒꯨꯝꯕ ꯊꯤꯖꯤꯟꯕ ꯃꯤ ꯑꯃꯈꯛꯅꯦꯕ꯫ ꯑꯗꯣ ꯃꯍꯥꯛꯁꯨ ꯀꯅꯥꯅ ꯈꯪꯅꯤ, ꯍꯥꯏꯔꯤꯕ ꯍꯤꯔꯝꯁꯤꯗ ꯌꯥꯎꯁꯤ ꯈꯣꯠꯁꯦꯅ ꯍꯥꯏꯔꯒ ꯄꯨꯕ ꯑꯣꯏꯔꯝꯃꯁꯨ꯫ ꯃꯌꯥꯝꯁꯨ ꯎꯕꯤꯔꯦ꯫ ꯑꯩ ꯁ꯭ꯀ꯭ꯔꯤꯟꯗꯁꯨ ꯍꯥꯏꯐꯦꯠ ꯍꯥꯏꯐꯦꯠ ꯎꯍꯟꯖꯒꯦ꯫ ꯁ꯭ꯋꯥꯏꯗ ꯃꯥꯅ ꯐꯥꯔꯒ ꯆꯦꯟꯕ ꯈꯣꯠꯄ, ꯐꯥꯔꯒ ꯆꯦꯟꯕ ꯍꯥꯏꯗꯤ ꯃꯤ ꯃꯌꯥꯝ ꯑꯣꯝꯁꯤꯜꯂꯛꯇ꯭ꯔꯤꯉꯩꯗ ꯌꯧꯅꯕ ꯆꯦꯟꯕꯗꯨ, ꯃꯗ ꯄꯨꯔꯤꯕ ꯅꯨꯄꯥꯁꯦ ꯀꯤꯔꯟ ꯒꯣꯁ꯭ꯋꯥꯃꯤ ꯀꯧꯋꯦꯕ ꯅꯨꯄꯥꯁꯦ꯫ ꯑꯗꯨꯒ ꯀꯤꯔꯟ ꯒꯣꯁ꯭ꯋꯥꯃꯤꯅ ꯃꯍꯥꯛꯅ ꯁꯦꯜꯐꯤꯗ, ꯑꯗꯨꯒ ꯑꯥꯔꯌꯟꯒ ꯂꯦꯞꯃꯤꯟꯅꯈꯤꯕ, ꯐꯝꯃꯤꯟꯅꯈꯤꯕ ꯍꯥꯏꯇꯥꯔꯦ, ꯃꯁꯤꯃꯁꯨ ꯂꯩꯔꯦ꯫ ꯑꯗꯨꯒ ꯃꯍꯥꯛꯁꯤ ꯗꯤꯇꯦꯛꯇꯤꯞ ꯑꯃꯅꯤ ꯍꯥꯏꯕ ꯋꯥꯐꯝꯁꯤꯅꯤ꯫ ꯃꯔꯛꯁꯤꯗ ꯂꯥꯛꯏꯕ ꯋꯥꯐꯝꯁꯤ ꯀꯤꯔꯟ ꯒꯣꯁ꯭ꯋꯥꯃꯤꯒꯤ ꯃꯥꯒꯤ ꯑꯩꯈꯣꯏꯒꯤ ꯕꯣꯗꯤꯒꯥꯔꯗ ꯑꯃ ꯍꯥꯏꯇꯥꯔꯦ, ꯃꯥ ꯃꯁꯥꯃꯛꯀꯤ ꯃꯔꯨ ꯀꯣꯛꯄ ꯅꯨꯄꯥꯁꯤꯒꯤ, ꯃꯥꯒꯤ ꯗꯤꯇꯦꯛꯇꯤꯞꯁꯤꯒꯤ ꯃꯥꯒꯤ ꯕꯣꯗꯤꯒꯥꯔꯗ ꯍꯥꯏꯇꯥꯔꯦ, ꯄ꯭ꯔꯚꯥꯀꯔ ꯀꯧꯕ ꯑꯃꯅ ꯋꯥꯐꯝ ꯑꯃꯈꯛ ꯍꯧꯖꯤꯛ ꯐꯣꯡꯗꯣꯔꯛꯑꯦꯕ꯫ ꯄ꯭ꯔꯚꯥꯀꯔ ꯍꯥꯏꯁꯤ ꯀꯅꯥ? ꯀꯤꯔꯟ ꯒꯣꯁ꯭ꯋꯥꯃꯤ꯫ ꯀꯤꯔꯟ ꯒꯣꯁ꯭ꯋꯥꯃꯤꯗꯤ ꯗꯤꯇꯦꯛꯇꯤꯞꯇꯣ, ꯑꯗꯣ ꯑꯥꯔꯌꯟ ꯈꯥꯟꯒꯤ ꯃꯈꯨꯠ ꯄꯥꯏꯔꯒ ꯆꯦꯟꯕ ꯑꯗꯨ ꯅꯨꯄꯥꯗꯨꯅꯦꯕ꯫ ꯑꯗꯣ ꯍꯧꯖꯤꯛ ꯍꯥꯏꯔꯛꯏꯕ ꯅꯨꯄꯥꯁꯤ, ꯕꯣꯗꯤꯒꯥꯔꯗꯁꯤꯅ ꯍꯥꯏꯔꯛꯏꯁꯤ, ꯁ꯭ꯌꯥꯝ ꯗꯤꯁꯨꯖꯥ ꯀꯧꯕ ꯃꯤꯑꯣꯏ ꯑꯃ꯫ ꯁ꯭ꯌꯥꯝ ꯗꯤꯁꯨꯖꯥ ꯍꯥꯏꯔꯤꯁꯤꯅ ꯑꯃꯨꯛ ꯁꯥꯔꯨꯈ ꯈꯥꯟꯒ ꯌꯥꯝ ꯅꯛꯅꯕ, ꯃꯣꯏꯁꯨ ꯑꯗꯨꯝ ꯇꯤꯟꯅꯕ ꯃꯤꯅꯤ ꯍꯥꯏ꯫ ꯁ꯭ꯌꯥꯝ ꯗꯤꯁꯨꯖꯥꯗ ꯃꯆꯥꯅꯨꯄꯥꯒ ꯋꯥꯔꯤ ꯁꯥꯟꯅ ꯂꯩ, ꯁ꯭ꯀ꯭ꯔꯤꯟꯗ ꯍꯥꯏꯐꯦꯠ ꯎꯠꯆꯒꯦꯀꯣ꯫ ꯃꯁꯤꯒꯤꯁꯤꯅ ꯄ꯭ꯔꯚꯥꯀꯔꯅ ꯚꯤꯗꯤꯑꯣꯁꯤ ꯅꯝꯍꯧꯕ ꯚꯤꯗꯤꯑꯣ ꯑꯃꯈꯛꯅꯦꯕ꯫ ꯑꯗꯨꯒ ꯍꯧꯖꯤꯛꯀꯤ ꯀꯤꯔꯟꯁꯤꯅ "ꯁꯦ, ꯋꯥꯔꯤ ꯁꯥꯟꯅꯧ" ꯀꯥꯏꯅ ꯐꯣꯟꯒꯁꯦ ꯄꯤꯕ, ꯑꯃꯁꯤꯁꯨ ꯋꯥꯔꯤꯒ ꯁꯥꯟꯅꯔꯤꯕ꯫ ꯃꯁꯤꯗ ꯍꯥꯏꯔꯤꯁꯤ, ꯍꯥꯏ ꯄ꯭ꯔꯣꯐꯥꯏꯜꯒꯤ, ꯍꯥꯏꯗꯤ ꯁꯥꯔꯨꯈ ꯈꯥꯟꯒꯤ ꯃꯆꯥꯅꯨꯄꯥꯁꯤ ꯆꯦꯟꯅꯔꯕꯅꯤꯅ ꯀꯦꯁꯁꯤꯗ ꯍꯌꯦꯡ ꯅꯣꯡꯉꯥꯜꯂ ꯌꯥꯎꯍꯜꯂꯛꯑꯣꯏ, ꯂꯨꯄꯥ ꯀ꯭ꯔꯣꯔ 25 ꯄꯤꯌꯨ ꯁꯤꯅꯤ, 25 ꯀ꯭ꯔꯣꯔ ꯄꯤꯌꯨ ꯍꯥꯏꯕ ꯋꯥꯐꯝꯁꯤꯅꯦꯕ꯫ ꯃꯇꯝ ꯑꯗꯨꯗ ꯁꯥꯔꯨꯈ ꯈꯥꯟꯒ ꯋꯥ ꯍꯥꯏꯅꯕꯗ ꯂꯨꯄꯥ ꯀ꯭ꯔꯣꯔ 25ꯗꯨꯗꯒꯤ ꯁꯨꯝ ꯇꯥꯔꯛꯑꯀꯥꯟꯗ ꯀ꯭ꯔꯣꯔ 18ꯗ ꯂꯥꯁ ꯑꯣꯏꯅ ꯌꯥꯅꯈꯤ ꯍꯥꯏꯕ ꯋꯥꯐꯝꯁꯤꯅꯤ꯫ ꯑꯗꯨꯒ ꯀꯤꯔꯟ ꯒꯣꯁ꯭ꯋꯥꯃꯤ ꯍꯥꯏꯔꯤꯕ ꯁꯤꯒ ꯃꯈꯣꯏꯒ ꯄꯥꯎ ꯐꯥꯎꯅꯕꯗꯨꯗ, ꯂꯣꯏꯅꯅ ꯀꯦꯁ ꯑꯁꯤꯗ ꯌꯥꯎꯔꯤꯕ ꯁ꯭ꯌꯥꯝ ꯗꯤꯁꯨꯖꯥ ꯍꯥꯏꯔꯤꯕ ꯃꯤꯑꯣꯏꯁꯤꯅ ꯁꯥꯔꯨꯈ ꯈꯥꯟ ꯋꯥꯔꯤ ꯁꯥꯟꯅꯕꯗ ꯂꯨꯄꯥ ꯀ꯭ꯔꯣꯔ 25ꯁꯦ 18ꯗ ꯌꯥꯅꯔꯦ꯫ ꯑꯗꯣ 18ꯁꯦ 10 ꯑꯃꯗꯤ ꯁꯣꯝꯒꯤ ꯂꯩꯔꯦ, 8 ꯑꯃꯗꯤ ꯁꯥꯃꯤꯔ ꯗꯥꯎꯗ ꯋꯥꯟꯈꯦꯔꯦ ꯍꯥꯏꯔꯤꯕ ꯅꯨꯄꯥꯁꯤꯗ ꯄꯤꯅꯕꯅꯤ ꯁꯤꯅꯤ꯫ ꯍꯥꯏꯕꯗꯤ NCBꯒꯤ ꯑꯩꯈꯣꯏꯒꯤ ꯖꯣꯅꯦꯜ ꯗꯤꯔꯦꯛꯇꯔ ꯑꯣꯏꯔꯤꯕ, ꯍꯦꯗ ꯑꯣꯏꯔꯤꯕ ꯃꯤꯁꯤꯗ ꯂꯨꯄꯥ ꯀ꯭ꯔꯣꯔ 8 ꯑꯃꯗꯤ ꯃꯉꯣꯟꯗ ꯄꯤꯅꯕꯅꯤ ꯍꯥꯏꯕ ꯋꯥꯐꯝꯁꯤ ꯍꯥꯏꯔꯝꯃꯤ ꯍꯥꯏꯅ ꯄꯨꯊꯣꯔꯛꯂꯤꯕ꯫ ꯍꯧꯖꯤꯛ ꯂꯥꯛꯏꯕ ꯋꯥꯐꯝꯗꯤ ꯑꯃꯨꯛ ꯁꯥꯔꯨꯈ ꯈꯥꯟꯒꯤ ꯃꯦꯅꯦꯖꯔ ꯑꯣꯏꯔꯤꯕ ꯄꯨꯖꯥ ꯍꯥꯏꯔꯤꯕ ꯅꯨꯄꯤ ꯑꯁꯤꯒ ꯁꯦꯝ ꯗꯤꯁꯨꯖꯥ ꯍꯥꯏꯔꯤꯕꯁꯤꯒ ꯎꯅꯕ ꯂꯥꯛꯏ, ꯑꯗꯨꯒ ꯎꯅꯕꯗ ꯁꯦꯝ ꯗꯤꯁꯨꯖꯥ ꯌꯥꯎꯏ ꯍꯥꯏꯕ ꯋꯥꯐꯝ ꯂꯥꯛꯏ꯫ ꯑꯃꯔꯣꯝꯗ ꯍꯧꯖꯤꯛ ꯗ꯭ꯔꯒꯀꯤ ꯀꯦꯁ ꯑꯁꯤꯗ ꯆꯦꯟꯅꯔꯤꯕ ꯑꯥꯔꯌꯟ ꯑꯗꯨꯒ ꯑꯔꯕꯥꯁ ꯃꯈꯣꯏ ꯑꯅꯤꯅ ꯅꯈꯣꯏꯒꯤ ꯗ꯭ꯔꯒꯁꯦ ꯀꯅꯥꯅ ꯁꯄ꯭ꯂꯥꯏ ꯇꯧꯕꯅꯣ ꯍꯥꯏ ꯀꯥꯟꯗ ꯑꯖꯤꯠ ꯀꯨꯃꯥꯔ ꯀꯧꯕ ꯃꯤꯑꯣꯏ ꯑꯃꯅ ꯁꯄ꯭ꯂꯥꯏ ꯇꯧꯅꯦ ꯍꯥꯏꯅ ꯑꯖꯤꯠ ꯀꯨꯃꯥꯔꯁꯤꯒꯤ ꯃꯃꯤꯡ ꯄꯜꯂꯤ꯫ ꯑꯗꯨꯒ ꯃꯥꯒꯤ ꯋꯥꯠꯁꯑꯦꯞ ꯆꯦꯠꯁꯤ ꯌꯦꯡꯀꯥꯟꯗ, ꯋꯥꯠꯁꯑꯦꯞ ꯆꯦꯠꯁꯤ ꯑꯩꯅ ꯅꯍꯥꯟ ꯍꯥꯏꯐꯦꯠ ꯄꯟꯖꯈ꯭ꯔꯦꯀꯣ, ꯋꯥꯠꯁꯑꯦꯞꯇ ꯑꯩꯈꯣꯏꯅ ꯐꯅꯌꯥꯝꯅ ꯃꯦꯁꯦꯖ ꯀꯛꯊꯠꯂꯒꯁꯨ ꯊꯥ 3 ꯂꯩꯔꯀꯥꯟꯗ ꯍꯥꯏꯔꯤꯕ ꯑꯩꯈꯣꯏꯒꯤ ꯋꯥꯠꯁꯑꯦꯞꯁꯤꯗꯒꯤ ꯄꯨꯝꯅꯃꯛ ꯔꯤꯀꯣꯚꯔ ꯇꯧꯕ ꯌꯥꯏꯅ ꯍꯥꯏꯕꯗꯣ, ꯑꯗꯨꯝꯅꯁꯨ ꯔꯤꯀꯣꯚꯔ ꯇꯧꯀꯥꯟꯗ ꯃꯥꯒꯤ ꯀꯩꯅꯣꯁꯤꯗꯒꯤ, ꯁꯥꯔꯨꯈ ꯈꯥꯟꯒꯤ ꯃꯆꯥꯅꯨꯄꯥꯒꯤꯁꯤꯗ ꯑꯅꯟꯌꯥ ꯄꯥꯟꯗꯦ ꯀꯧꯕ ꯅꯨꯄꯤ ꯑꯃꯁꯨ ꯃꯁꯤꯗ ꯌꯥꯎꯔꯛꯄꯒꯤ ꯋꯥꯐꯝ ꯂꯩꯔꯦ꯫ ꯅꯍꯥꯟ NCBꯅ ꯋꯥ ꯍꯪꯈ꯭ꯔꯦ, ꯄꯨꯡ 6 ꯋꯥꯍꯪ ꯄꯥꯎꯍꯪ ꯇꯧꯈꯤ, ꯈꯔ ꯑꯃ ꯈꯨꯝꯗꯦ, ꯈꯔ ꯑꯃ ꯈꯨꯝꯃꯤ, ꯈꯔ ꯑꯃ ꯈꯨꯝꯗꯦꯅ ꯍꯥꯏꯕꯗꯣ꯫ ꯍꯧꯖꯤꯛ ꯄꯨꯝꯅꯃꯛ ꯁꯨꯞꯆꯜꯂꯀꯥꯟꯗ NCBꯒꯤ ꯖꯣꯅꯦꯜ ꯗꯤꯔꯦꯛꯇꯔꯗ ꯁꯤꯔꯤꯕ ꯃꯔꯥꯜ ꯑꯁꯤ ꯑꯆꯨꯝꯕ ꯑꯣꯏꯒꯗ꯭ꯔꯥ, ꯑꯔꯥꯟꯕ ꯑꯣꯏꯒꯗ꯭ꯔꯥ? ꯑꯗꯨꯒ ꯁꯥꯔꯨꯈ ꯈꯥꯟꯒꯤ ꯃꯆꯥ ꯑꯃꯗꯤ ꯑꯗꯨ ꯃꯥꯒ ꯐꯥꯃꯤꯟꯅꯔꯤꯕ ꯃꯤꯁꯤꯡ ꯑꯗꯨꯅ ꯀꯅꯥ ꯀꯅꯥ ꯃꯊꯪ ꯃꯊꯪ ꯍꯥꯏꯗꯣꯔꯛꯀꯗꯒꯦ, ꯀꯔꯤ ꯂꯥꯛꯀꯗꯒꯦ? ꯑꯗꯨꯒ ꯉꯁꯤ ꯐꯥꯎꯕꯗ ꯍꯥꯏꯇꯥꯔꯦ, ꯅꯍꯥꯟꯗꯒꯤ ꯃꯥꯁꯦ ꯕꯦꯜ ꯄꯤꯌꯨ ꯌꯥꯗꯗꯅ ꯂꯩꯕꯅꯤ꯫ ꯑꯗꯨ ꯕꯦꯜ ꯄꯤꯕ ꯌꯥꯗꯕꯁꯦ ꯕꯦꯜ ꯄꯤꯔꯛꯀꯗ꯭ꯔꯥ ꯄꯤꯔꯛꯑꯣꯏꯗ꯭ꯔꯥ ꯍꯥꯏꯕ ꯋꯥꯐꯝꯗꯨꯅꯤ꯫ NCBꯅ ꯃꯈꯣꯏ ꯄꯤꯔꯨꯔꯒ ꯍꯥꯟꯅꯒꯤ ꯂꯝꯕꯤꯗ ꯂꯥꯛꯀꯅꯤ ꯍꯥꯏꯕꯅꯆꯤꯡꯕ ꯂꯩꯔꯤ꯫ ꯂꯦꯠ ꯑꯁ ꯁꯤ, ꯌꯦꯡꯃꯤꯟꯅꯕ ꯇꯥꯔꯤ꯫ ꯃꯁꯤꯅ ꯏꯟꯗꯤꯌꯥꯒꯤ ꯃꯅꯨꯡꯗ ꯊꯣꯛꯄ ꯍꯥꯏ ꯄ꯭ꯔꯣꯐꯥꯏꯜ ꯍꯥꯏꯇꯥꯔꯦ, ꯈ꯭ꯋꯥꯏꯗꯒꯤ ꯍꯥꯏ ꯄ꯭ꯔꯣꯐꯥꯏꯜ ꯑꯣꯏꯕ, ꯃꯤꯌꯥꯝꯅꯁꯨ ꯍꯦꯟꯅ ꯈꯪꯅꯔꯕ ꯑꯗꯨꯒꯨꯝꯕ ꯁꯥꯔꯨꯈ ꯈꯥꯟꯒꯤ ꯃꯆꯥꯅꯨꯄꯥꯗꯨ ꯁꯨꯃꯥꯏꯅ ꯗ꯭ꯔꯒꯇ ꯆꯦꯟꯅꯕ ꯍꯥꯏꯁꯦ ꯃꯤꯄꯨꯝ ꯈꯨꯗꯤꯡꯃꯛꯅꯗꯤ ꯃꯄꯥꯗ ꯃꯌꯥꯝꯅ ꯅꯨꯡꯁꯤꯕ, ꯃꯄꯥꯗ ꯃꯌꯥꯝꯅ ꯄꯥꯝꯃꯤꯕ ꯇꯧꯔꯨꯕꯗꯨ ꯃꯥꯒꯤ ꯃꯆꯥꯅ ꯑꯣꯛꯇꯕ ꯂꯝꯕꯤ ꯑꯃꯗ ꯂꯥꯛꯄꯗꯨ ꯃꯌꯥꯝ ꯄꯥꯝꯅꯗꯦ꯫ ꯑꯦꯅꯤꯋꯦ, ꯑꯃ ꯑꯣꯏꯔꯦ, ꯃꯁꯤꯒꯤ ꯑꯩꯈꯣꯏꯅ ꯅꯩꯅꯩꯁꯤꯗꯤ ꯅꯦꯒꯦꯇꯤꯞ ꯑꯣꯔ ꯄꯣꯖꯤꯇꯤꯞꯇꯨ ꯅꯠꯇꯦ꯫ ꯑꯩꯈꯣꯏꯅ ꯄꯤꯖꯔꯤꯕ ꯄꯥꯎꯁꯤꯗꯤ ꯍꯧꯖꯤꯛ ꯍꯧꯖꯤꯛ ꯑꯣꯏꯔꯤꯕ ꯁꯤꯆꯨꯋꯦꯁꯟ ꯑꯗꯨꯒ ꯊꯣꯛꯏꯕ ꯃꯨꯝꯕꯥꯏꯗ ꯍꯧꯖꯤꯛ ꯍꯧꯖꯤꯛ ꯑꯣꯏꯔꯤꯕ ꯐꯤꯕꯝꯗꯨꯅꯤ꯫ ꯁꯣ, ꯉꯁꯤꯒꯤ ꯀꯦꯁꯁꯤꯗ ꯂꯥꯛꯆꯒꯦ꯫ ꯉꯁꯤꯒꯤ ꯀꯦꯁꯁꯤꯁꯨ ꯇꯥꯕꯤꯔꯒ ꯃꯃꯥꯡꯗ ꯑꯩꯅ ꯂꯤꯖꯈꯤꯕ ꯀꯦꯁꯁꯤꯡ ꯑꯁꯤꯗꯒꯤ ꯌꯥꯝꯅ ꯇꯣꯉꯥꯟꯕ ꯑꯗꯨꯒꯨꯝꯕ ꯀꯦꯁ ꯑꯃꯈꯛꯅꯤ꯫ ꯈ꯭ꯋꯥꯏꯗꯒꯤ ꯔꯤꯌꯔꯦꯁ ꯑꯣꯐ the rear ꯍꯥꯏꯇꯥꯔꯦ, ꯑꯇꯥꯡꯕꯁꯤꯡꯒꯤ ꯃꯔꯛꯇ ꯑꯇꯥꯡꯕꯅꯤ ꯍꯥꯏꯇꯥꯔꯦ꯫ ꯁꯤꯒꯨꯝꯕ ꯀꯦꯁꯁꯤꯁꯨ ꯃꯌꯥꯝ ꯄꯨꯝꯅꯃꯛ ꯉꯛꯀꯅꯤ꯫ ꯃꯤ ꯍꯥꯠꯄ ꯃꯇꯝꯗ ꯚꯤꯗꯤꯑꯣ ꯀꯣꯜꯗ ꯂꯥꯏꯚꯇ ꯃꯤ ꯍꯥꯠꯀꯦ ꯀꯥꯏꯅ ꯍꯥꯏꯕꯁꯤ ꯑꯗꯣꯝ ꯀꯔꯤ ꯈꯟꯒꯅꯤ? "ꯑꯁ, ꯃꯤ ꯍꯥꯠꯂꯣ, ꯍꯥꯠꯂꯣ, ꯑꯩꯈꯣꯏ ꯐꯤꯂꯝ ꯌꯦꯡꯒꯦ" ꯀꯥꯏꯅ ꯍꯥꯏꯕꯒꯤ ꯇꯥꯏꯞꯇ꯫ "ꯅꯣꯏ ꯐꯨꯠꯕꯣꯜꯗꯣ ꯍꯧꯔꯣ, ꯅꯠꯇ꯭ꯔ ꯅꯣꯏ ꯃꯦꯠꯁꯁꯨ ꯍꯧꯔꯣ, ꯅꯠꯇ꯭ꯔ ꯅꯣꯏ ꯃꯤ ꯏꯁꯩ, ꯃꯤ ꯎꯅꯕ ꯏꯟꯇꯔꯚ꯭ꯌꯨ ꯍꯧꯔꯣ, ꯑꯩꯈꯣꯏ ꯌꯦꯡꯉꯒꯦꯗꯤ" ꯇꯥꯅꯩꯕ꯫ "ꯃꯤ ꯍꯥꯠꯄ ꯍꯧꯔꯣ, ꯑꯩꯈꯣꯏ ꯃꯤꯗꯨ ꯂꯥꯏꯚꯇ ꯌꯦꯡꯒꯦꯗꯤ" ꯑꯩꯈꯣꯏ ꯍꯥꯏꯅꯗꯦꯕ꯫ ꯕꯠ ꯉꯁꯤꯒꯤ ꯀꯦꯁꯁꯦ ꯑꯉꯛꯄ ꯀꯦꯁ ꯑꯃꯈꯛꯅꯤ꯫ ꯀꯦꯁꯁꯦ ꯃꯙ꯭ꯌ ꯄ꯭ꯔꯗꯦꯁꯀꯤ ꯒ꯭ꯋꯥꯂꯤꯌꯔ ꯍꯥꯏꯕ ꯃꯐꯝꯗꯨꯗ ꯊꯣꯛꯄꯅꯤ꯫ ꯂꯝꯕꯤꯗ ꯅꯨꯄꯤ ꯑꯃꯈꯛ ꯑꯁꯤꯕ ꯍꯛꯆꯥꯡ ꯑꯣꯏꯅ ꯇꯥꯔꯝꯃꯤ꯫ ꯑꯆꯠ ꯑꯋꯣꯡꯁꯤꯡꯅ ꯎꯅꯔꯛꯈꯤ, ꯄꯨꯂꯤꯁꯇ ꯄꯥꯎ ꯄꯤꯈꯤ, ꯄꯨꯂꯤꯁ ꯂꯥꯛꯈꯤ꯫ ꯄꯨꯂꯤꯁꯅ ꯃꯁꯥꯗꯨ ꯀꯔꯤ ꯀꯔꯤ ꯃꯥꯒꯤ ꯑꯥꯏꯗꯦꯟꯇꯤꯐꯤꯀꯦꯁꯟ ꯈꯪꯅꯅꯕ ꯁꯤꯔꯤꯕ ꯃꯤꯁꯦ ꯑꯍꯥꯟꯕꯃꯛꯇꯗ ꯄꯨꯂꯤꯁꯅ ꯐꯪꯕꯗ ꯀꯅꯥꯅꯣ ꯀꯔꯤꯅꯣ ꯍꯥꯏꯁꯦ ꯈꯪꯅꯕ ꯍꯣꯠꯅꯩ꯫ ꯑꯗꯨꯅ ꯃꯅꯥꯛ ꯅꯛꯄꯗ ꯆꯦ ꯆꯥꯡ ꯌꯥꯎꯕ꯭ꯔꯥ, ꯃꯥꯏ ID ꯂꯩꯕ꯭ꯔꯥ, ꯃꯣꯕꯥꯏꯜ ꯐꯣꯟ ꯐꯪꯕ꯭ꯔꯥ, ꯃꯁꯤꯅꯤ꯫ ꯃꯣꯕꯥꯏꯜ ꯐꯣꯟ ꯅꯨꯄꯤꯁꯤꯒꯤ ꯌꯥꯎꯔꯝꯃꯤ꯫ ꯃꯣꯕꯥꯏꯜ ꯐꯣꯟ ꯑꯁꯤ ꯌꯥꯎꯕꯅ ꯃꯔꯝ ꯑꯣꯏꯔꯒ ꯅꯨꯄꯤꯁꯤꯒꯤ ꯃꯣꯕꯥꯏꯜ ꯐꯣꯟꯗꯨꯗꯒꯤ ꯃꯍꯥꯛ ꯀꯅꯥꯅꯣ ꯀꯔꯤꯅꯣ ꯍꯥꯏꯕꯁꯤ ꯆꯞ ꯆꯥꯕ ꯄꯨꯂꯤꯁꯅ ꯃꯗꯨ ꯊꯤꯗꯣꯛꯈꯤ ꯑꯃꯗꯤ ꯅꯨꯄꯤꯁꯤ ꯑꯥꯔꯇꯤ ꯀꯧꯕ ꯅꯨꯄꯤ ꯑꯃꯅꯤ ꯍꯥꯏꯕꯁꯤ ꯈꯪꯈꯤ꯫ ꯄꯨꯂꯤꯁꯅ ꯏꯟꯚꯦꯁꯇꯤꯒꯦꯁꯟ ꯇꯧꯕꯗ ꯑꯥꯔꯇꯤꯒꯤ ꯃꯍꯥꯛꯀꯤ ꯃꯐꯝꯗ ꯆꯠꯈ꯭ꯔꯦ꯫ ꯑꯁꯨꯝꯅ ꯆꯠꯀꯥꯟꯗ ꯃꯍꯥꯛꯁꯤ ꯆꯍꯤ 10ꯃꯨꯛꯀꯤ ꯃꯃꯥꯡꯗ ꯃꯥꯁꯤ ꯃꯌꯨꯝꯗꯤ ꯄꯥꯜꯂꯨꯔꯦ꯫ ꯑꯗꯨꯒ ꯃꯥ ꯃꯁꯥꯒꯤ ꯆꯍꯤꯅ 40ꯃꯨꯛ ꯑꯗꯨꯃꯥꯏꯅ ꯁꯨꯔꯝꯃꯦ꯫ ꯆꯍꯤ 10ꯃꯨꯛꯀꯤ ꯃꯃꯥꯡꯗ ꯃꯌꯨꯝ ꯄꯥꯟꯕꯁꯤ ꯃꯥ ꯃꯄꯨꯔꯣꯏꯕꯒ ꯈꯥꯏꯅꯔꯒ ꯗꯥꯏꯚꯣꯔꯁ ꯇꯧꯔꯒ ꯂꯩꯕ ꯅꯨꯄꯤ ꯑꯃꯅꯤ ꯍꯥꯏꯕ ꯈꯪꯉꯤ꯫ ꯑꯗꯨꯒ ꯍꯧꯖꯤꯛ ꯍꯧꯖꯤꯛꯅ ꯃꯍꯥꯛꯁꯤ ꯂꯤꯚ ꯏꯟꯗ ꯅꯨꯄꯥ ꯑꯃꯒ ꯂꯩ ꯍꯥꯏꯕꯁꯤꯅꯤ꯫ ꯑꯗꯨꯕꯨ ꯃꯍꯥꯛꯁꯤ ꯀꯣꯜ ꯒꯔꯜ ꯑꯃꯅꯤ꯫ ꯀꯣꯜ ꯒꯔꯜꯒꯥꯏꯁꯦ ꯑꯗꯨꯝ ꯃꯌꯥꯝ ꯑꯗꯨꯝ ꯈꯪꯕꯤꯔꯝꯃꯅꯤꯀꯣ, ꯑꯗꯨꯝ ꯏꯟꯈꯠꯂꯛꯂꯤꯕ ꯃꯌꯥꯝ, ꯑꯇꯩ ꯑꯇꯩ ꯈꯪꯗꯕ ꯌꯥꯎꯔꯒꯁꯨ, ꯁꯣ ꯍꯥꯎꯁ ꯋꯥꯏꯐꯁꯤꯡ, ꯑꯇꯩ ꯑꯇꯩ, ꯑꯩꯈꯣꯏꯒꯤ ꯅꯨꯄꯤ ꯃꯤꯅ ꯀꯧꯔꯒ ꯄꯩꯁꯥ ꯅꯦꯛꯑꯒ ꯑꯗꯨꯗ ꯂꯥꯛꯎ, ꯑꯗꯨꯒꯤ ꯍꯣꯇꯦꯜꯗ ꯂꯥꯛꯎ, ꯑꯩꯈꯣꯏ ꯂꯩ ꯀꯥꯏꯅ ꯍꯥꯏꯕꯁꯦ ꯍꯥꯏꯇꯥꯔꯦ꯫ ꯑꯩꯈꯣꯏ ꯁꯤꯗꯗꯤ ꯃꯤꯁꯤꯡ ꯌꯥꯝꯗꯕꯅꯤꯅ ꯁꯤꯒꯨꯝꯕ ꯀꯣꯜ ꯒꯔꯜꯁꯤ ꯂꯩꯇꯦ꯫ ꯑꯗꯨꯕꯨ ꯃꯄꯥꯟ ꯂꯝꯗ, ꯃꯔꯨꯑꯣꯏꯅ ꯃꯙ꯭ꯌ ꯄ꯭ꯔꯗꯦꯁ, ꯃꯍꯥꯔꯥꯁꯇ꯭ꯔ, ꯀꯣꯜ ꯒꯔꯜ ꯌꯥꯝ ꯂꯩꯕ, ꯗꯦꯜꯂꯤ ꯏꯚꯟ, ꯑꯗꯨꯒ ꯇꯣꯉꯥꯟ ꯇꯣꯉꯥꯟꯕ ꯃꯐꯝꯁꯤꯡꯗ ꯆꯥꯎꯈꯠꯄ ꯑꯩꯈꯣꯏꯒꯤ ꯃꯦꯇ꯭ꯔꯣꯄꯣꯂꯤꯇꯦꯟ ꯁꯤꯇꯤꯁꯤꯡꯗꯁꯨ ꯍꯥꯏꯔꯤꯕꯁꯤ ꯌꯥꯝ ꯂꯩꯕ ꯑꯗꯨꯒꯨꯝꯕ ꯍꯥꯏꯇꯥꯔꯦ꯫ ꯑꯗꯨꯒ ꯃꯁꯤꯒꯤ ꯗꯂꯥꯂꯤ ꯆꯥꯅꯅꯕ ꯃꯤ ꯈꯔꯁꯨ ꯂꯩꯕꯅꯤ꯫ ꯏꯚꯟ ꯒꯧꯍꯥꯇꯤꯗꯒ ꯑꯗꯣꯝꯅ ꯀꯔꯤꯒꯨꯝꯕ, ꯍꯣꯏ, ꯃꯁꯤꯅ ꯒꯧꯍꯥꯇꯤꯒꯤ ꯃꯐꯝꯗ ꯑꯩꯈꯣꯏꯅ ꯁꯨꯝ ꯊꯦꯡꯅꯖꯔꯛꯄꯅꯤ ꯍꯥꯏꯇꯥꯔꯦ꯫ ꯁꯣ ꯃꯤ ꯑꯅꯧꯕ ꯑꯃ ꯂꯥꯛꯇꯥꯔꯒꯗꯤ ꯗꯂꯥꯂꯤ ꯑꯃ ꯆꯪꯉꯀꯥꯟꯗ, ꯔꯨꯝ ꯅꯝꯕꯔ ꯀꯌꯥꯗ ꯂꯩꯗꯣꯏꯅꯣ, ꯍꯣꯇꯦꯜ ꯔꯨꯝ ꯅꯝꯕꯔ ꯀꯌꯥꯗ ꯂꯩꯗꯣꯔꯤ ꯀꯥꯏꯅ ꯍꯥꯏꯔꯀꯥꯟꯗ, ꯔꯨꯝ ꯅꯝꯕꯔꯗꯨ ꯑꯗꯨꯅꯤ, ꯍꯣꯇꯦꯜ ꯑꯗꯨ ꯃꯃꯤꯡ ꯑꯗꯨꯅꯤꯒ ꯍꯥꯏꯔꯗꯤ, ꯑꯁ, ꯍꯣꯔꯦꯟ ꯅꯨꯄꯤ ꯑꯗꯨ ꯊꯥꯔꯛꯀꯦꯒ ꯍꯥꯏꯗꯣꯏꯅꯦꯕ꯫ ꯑꯉꯛꯄꯅꯤꯀꯣ ꯃꯥꯂꯦꯝꯁꯤꯗ ꯍꯧꯖꯤꯛ ꯇꯧꯔꯤꯁꯤ ꯃꯌꯥꯝ꯫ ꯑꯈꯪꯕꯅ ꯂꯣꯏ ꯈꯪꯉꯀꯥꯟꯗꯁꯨ ꯈꯪꯗꯕꯁꯤꯡꯗꯅꯤ ꯑꯩꯈꯣꯏꯅ ꯇꯝꯖꯔꯤꯁꯦ꯫ ꯑꯗꯨꯒ ꯑꯉꯛꯄ ꯁꯤꯒꯨꯝꯕ ꯁꯥꯖꯠ ꯃꯌꯥꯝꯁꯤ ꯅꯨꯄꯤ ꯃꯌꯥꯝꯅ ꯈꯪꯗꯕ ꯌꯥꯎꯏ, ꯌꯨꯝꯗ ꯂꯩꯕꯁꯤꯡꯅ, ꯑꯗꯨꯒ ꯏꯟꯈꯠꯂꯛꯂꯤꯕ ꯃꯃꯥ ꯃꯄꯥ, ꯑꯩꯈꯣꯏꯒꯤ ꯃꯄꯥꯟꯗ ꯊꯥꯗꯣꯛꯈꯤꯕꯁꯤꯡꯗ ꯃꯗꯨ ꯂꯣꯏꯅ ꯇꯧꯏ ꯍꯥꯏꯕꯒꯤ ꯋꯥꯗꯤ ꯅꯠꯇꯦ, ꯕꯠ ꯀꯅꯥꯒꯨꯝꯕ ꯈꯔꯗꯤ ꯑꯁꯨꯝꯅ ꯆꯠꯊꯔꯤꯕꯅꯤ ꯍꯥꯏꯕꯁꯦ ꯈꯪꯕꯤꯒꯗꯕꯅꯤ꯫ ꯃꯌꯥꯝ ꯄꯨꯝꯅꯃꯛ ꯂꯣꯏ ꯈꯪꯉꯕ ꯋꯥꯅꯤ꯫ ꯑꯗꯣ ꯑꯩꯅ ꯇꯝꯖꯔꯤꯁꯤꯅ ꯈꯪꯗꯕꯗꯅꯤ꯫ ꯁꯣ ꯑꯁꯨꯃꯥꯏꯅ ꯇꯧꯗꯅ ꯀꯣꯜ ꯒꯔꯜ ꯅꯨꯄꯤ ꯑꯃꯅꯤ ꯍꯥꯏꯕ ꯅꯨꯄꯤꯁꯦ, ꯃꯥꯁꯤ ꯈꯪꯉꯝꯃꯤ, ꯃꯃꯤꯡꯅ ꯑꯥꯔꯇꯤ ꯀꯧꯋꯦꯅ꯫ ꯃꯍꯥꯛꯀꯤ ꯐꯣꯟꯗꯒꯤ CDR record ꯆꯤꯡꯊꯣꯛꯈꯤ꯫ CDR record ꯆꯤꯡꯊꯣꯛꯄꯗ ꯑꯣꯛꯇꯣꯕꯔꯒꯤ ꯇꯥꯡ 20 ꯍꯥꯏꯇꯥꯔꯦ, ꯑꯣꯛꯇꯣꯕꯔꯒꯤ ꯇꯥꯡ 20ꯁꯤꯗ ꯃꯍꯥꯛ ꯚꯗꯣꯔꯤꯌꯥ ꯀꯧꯕ ꯅꯨꯄꯥ ꯑꯃꯒ ꯋꯥꯔꯤ ꯁꯥꯟꯅꯩ꯫ ꯑꯗꯨꯒ ꯚꯗꯣꯔꯤꯌꯥ ꯅꯠꯇꯕ ꯅꯨꯄꯥ ꯑꯃꯒꯁꯨ ꯃꯍꯥꯛꯁꯦ ꯋꯥꯔꯤ ꯁꯥꯟꯅꯩ꯫ ꯁꯥꯟꯅꯔꯤꯕ ꯅꯨꯄꯥꯁꯤ ꯃꯤꯔꯥꯖ ꯀꯧꯏ꯫ ꯑꯁꯨꯝꯅ ꯃꯤꯑꯣꯏ ꯑꯅꯤ ꯋꯥꯔꯤ ꯁꯥꯟꯅꯔꯦ ꯍꯥꯏꯕꯁꯤ ꯈꯪꯕꯅ ꯃꯔꯝ ꯑꯣꯏꯔꯒ ꯄꯨꯂꯤꯁꯅ ꯏꯔꯥꯏ ꯂꯥꯏꯅ ꯚꯗꯣꯔꯤꯌꯥ ꯑꯃꯗꯤ ꯃꯤꯔꯥꯖ ꯃꯈꯣꯏ ꯋꯥꯔꯤ ꯋꯥꯇꯥꯏ ꯁꯥꯟꯅꯅꯕ ꯀꯧꯈꯠꯈꯤ꯫ ꯑꯗꯨꯒ ꯃꯈꯣꯏꯒꯤ ꯂꯣꯀꯦꯁꯟ ꯍꯥꯏꯇꯥꯔꯦ, ꯅꯨꯄꯤꯁꯤꯒꯤ ꯑꯁꯤꯕ ꯃꯁꯥ ꯂꯩꯔꯝꯃꯤꯕ ꯂꯣꯀꯦꯁꯟꯁꯤꯒꯁꯨ ꯄꯪꯂꯥꯞ ꯂꯥꯞꯇꯅ ꯚꯗꯣꯔꯤꯌꯥ ꯍꯥꯏꯁꯦ, ꯕꯦꯇꯨ ꯚꯗꯣꯔꯤꯌꯥ ꯍꯥꯏꯕꯅꯤ ꯃꯥꯏ ꯃꯃꯤꯡꯁꯦ, ꯕꯦꯇꯨ ꯚꯗꯣꯔꯤꯌꯥ ꯍꯥꯏꯔꯤꯁꯤꯒ ꯑꯗꯨꯒ ꯍꯧꯖꯤꯛꯀꯤ ꯃꯤꯔꯥꯖ ꯍꯥꯏꯁꯤꯒꯤ ꯃꯥꯏ ꯂꯣꯀꯦꯁꯟꯁꯤ ꯌꯥꯝ ꯅꯛꯅ ꯂꯩꯔꯝꯃꯦꯕ꯫ ꯑꯗꯨꯅ ꯃꯈꯣꯏꯁꯦ ꯄꯨꯟꯅ ꯊꯧꯗꯣꯛ ꯑꯁꯤ ꯆꯦꯟꯅꯕ ꯑꯣꯏꯔꯝꯃꯅꯤ ꯁꯦ ꯑꯗꯨꯝ ꯈꯪꯉꯦ꯫ ꯄꯨꯂꯤꯁꯅ ꯋꯥꯔꯤ ꯋꯥꯇꯥꯏ ꯍꯪꯉꯦ, ꯋꯥꯔꯤꯁꯤ ꯆꯞꯈꯠꯇꯅ ꯋꯥ ꯍꯪꯈꯤ꯫ ꯑꯁꯨꯝꯅ ꯄꯨꯂꯤꯁꯅ ꯋꯥꯍꯩ ꯀꯌꯥ ꯃꯔꯨꯝ ꯁꯤꯖꯤꯟꯅꯗꯅ, ꯑꯗꯒꯤꯗꯤ ꯐꯨ ꯆꯩꯕ ꯇꯧꯕꯗꯒꯤ ꯃꯣꯏ ꯂꯣꯠꯄ ꯌꯥꯗ꯭ꯔꯦ꯫ ꯋꯥꯔꯤ ꯑꯃꯈꯛ ꯊꯣꯛꯂꯛꯑꯦ, ꯃꯗꯨꯗꯤ ꯆꯍꯤ 18ꯒꯤ ꯑꯩꯈꯣꯏꯒꯤ ꯋꯥꯔꯤ ꯑꯃꯈꯛ, ꯆꯍꯤ 18ꯒꯤ ꯁꯨꯔꯕ ꯋꯥꯔꯤ ꯑꯃꯈꯛ ꯄꯨꯊꯣꯔꯛꯑꯦ꯫ ꯃꯗꯨꯗꯤ ꯕꯦꯇꯨ ꯚꯗꯣꯔꯤꯌꯥ ꯍꯥꯏꯔꯤꯕ ꯅꯨꯄꯥꯁꯦ ꯃꯥ, ꯍꯥꯏꯕꯗꯤ ꯍꯟꯗꯛꯀꯤ ꯑꯣꯛꯇꯣꯕꯔꯁꯤꯅꯤꯀꯣ, ꯑꯣꯛꯇꯣꯕꯔꯒꯤ ꯇꯥꯡ 20 ꯁꯤꯒꯤ ꯃꯃꯥꯡꯗꯅꯤ꯫ ꯁꯤꯗꯒꯤ ꯆꯍꯤ 18 ꯃꯃꯥꯡꯗ ꯃꯥ ꯂꯨꯍꯣꯡꯈꯤꯕ꯫ ꯃꯍꯥꯛ ꯂꯨꯍꯣꯡꯕ ꯃꯇꯝꯗ ꯃꯍꯥꯛꯁꯤ ꯃꯆꯥ ꯌꯥꯎꯈꯤꯗꯦꯕ, ꯃꯆꯥ ꯌꯥꯎꯈꯤꯗꯦ ꯚꯗꯣꯔꯤꯌꯥꯁꯤ꯫ ꯑꯗꯨꯒ ꯃꯍꯥꯛꯀꯤ ꯏꯃꯨꯡ ꯃꯅꯨꯡ ꯍꯥꯏꯇꯥꯔꯦ, ꯄꯨꯂꯤꯁꯇꯁꯨ ꯊꯕꯛ ꯇꯧꯏ ꯃꯍꯥꯔꯥꯁꯇ꯭ꯔꯗ꯫ ꯃꯍꯥꯛꯀꯤ ꯏꯃꯨꯡ ꯃꯅꯨꯡ ꯃꯙ꯭ꯌ ꯄ꯭ꯔꯗꯦꯁꯇ ꯊꯕꯛ ꯇꯧꯏ꯫ ꯃꯁꯤꯒꯤ ꯃꯈꯥ ꯑꯃꯨꯛ ꯇꯥꯔꯛꯄꯁꯤꯗ ꯀꯔꯤ ꯇꯧꯔꯦ ꯍꯥꯏꯔ ꯀꯥꯟꯗ, ꯑꯉꯥꯡ ꯌꯥꯎꯅꯅꯕ ꯍꯣꯠꯅꯕꯗ ꯑꯩꯈꯣꯏꯒꯤ ꯃꯥꯏꯕ, ꯗꯣꯛꯇꯔ, ꯑꯗꯒꯤꯗꯤ ꯍꯩꯕ ꯀꯌꯥ ꯃꯔꯨꯝ ꯌꯦꯡꯈꯤꯔꯝꯃꯤ꯫ ꯑꯉꯥꯡ ꯌꯥꯎꯗꯕꯁꯨ ꯍꯧꯖꯤꯛꯄꯨꯗꯤ ꯇꯣꯉꯥꯟꯅ IVFꯀꯤ ꯁꯤꯁꯇꯦꯝꯗꯒꯤ ꯅꯝꯗꯨꯅ ꯑꯉꯥꯡ ꯌꯥꯎꯍꯟꯕ ꯌꯥꯔꯦ꯫ ꯇꯣꯉꯥꯟ ꯇꯣꯉꯥꯟꯕ ꯁꯤꯒꯨꯝꯕꯒꯤ ꯇꯦꯛꯅꯣꯂꯣꯖꯤ ꯍꯥꯏꯇꯥꯔꯦ꯫ ꯍꯟꯗꯛꯇꯁꯨ ꯑꯩꯅ ꯗꯣꯛꯇꯔ ꯎꯅꯖꯕ, ꯗꯣꯛꯇꯔ ꯏꯟꯗꯤꯕꯣꯔ ꯑꯩꯅ ꯎꯅꯖꯕ, ꯑꯗꯨꯒ ꯍꯥꯏꯔꯤꯕꯁꯤꯅꯤ꯫ ꯑꯗꯨ ꯑꯁꯤꯒꯨꯝꯕꯁꯤꯅ ꯃꯊꯥ ꯁꯥꯔꯀꯥꯟꯗ ꯆꯍꯤ 18ꯁꯤ ꯂꯩꯌꯦꯕ꯫ ꯃꯌꯥꯝ ꯈꯪꯕꯤꯔꯦꯀꯣ, ꯌꯨꯝꯗ ꯃꯆꯥ ꯌꯥꯎꯗꯕꯁꯤꯅ ꯃꯔꯝ ꯑꯣꯏꯔꯒ ꯅꯨꯄꯥꯅ ꯃꯆꯥ ꯌꯥꯎꯗꯕꯗꯤ ꯅꯨꯄꯤꯗꯨ ꯇꯥꯟꯊꯣꯛꯇꯦꯕ, ꯃꯌꯨꯝꯗ ꯑꯗꯨꯝ ꯂꯩꯌꯦꯕ꯫ ꯅꯨꯄꯤꯅ ꯃꯆꯥ ꯌꯥꯎꯗꯕꯗꯤ ꯅꯨꯄꯤꯗꯨ ꯇꯥꯟꯊꯣꯛꯄꯤꯕ꯫ ꯃꯁꯤꯒꯤ ꯆꯠꯅꯕꯤꯁꯤ ꯑꯩꯈꯣꯏ ꯃꯅꯤꯄꯨꯔꯗꯁꯨ ꯑꯗꯨꯝ ꯂꯩ, ꯃꯁꯤꯗꯤ ꯃꯌꯥꯝ ꯑꯃ ꯃꯄꯥꯟꯗꯁꯨ ꯑꯗꯨꯝ ꯂꯩꯀꯣ꯫ ꯑꯗꯨꯅ ꯑꯁꯨꯃꯥꯏꯅ ꯇꯧꯗꯅ ꯍꯧꯖꯤꯛꯀꯤ ꯚꯗꯣꯔꯤꯌꯥ ꯍꯥꯏꯕꯁꯤ ꯃꯥꯁꯦ ꯀꯩꯅꯣ ꯌꯥꯎꯗꯦꯕ, ꯃꯥꯁꯦ ꯃꯆꯥ ꯌꯥꯎꯗꯦꯕ꯫ ꯑꯁꯤꯅ ꯃꯔꯝ ꯑꯣꯏꯔꯀꯥꯟꯗ ꯃꯥꯒꯤ ꯃꯆꯦ ꯑꯃ ꯂꯩꯔꯝꯃꯤ꯫ ꯃꯆꯦ ꯑꯁꯤ ꯃꯃꯤꯡ ꯃꯤꯔꯥ ꯀꯧꯏ꯫ ꯃꯤꯔꯥꯒ ꯉꯁꯥꯏꯒꯤ ꯃꯍꯥꯛꯀꯤ ꯑꯩꯅ ꯃꯃꯤꯡ ꯑꯃ ꯄꯟꯖꯈꯤꯕꯗꯣ, ꯑꯩꯅ ꯅꯤꯔꯥꯖꯅ ꯑꯩꯅ ꯄꯟꯖꯈꯤꯕꯗꯣ, ꯃꯤꯔꯥꯁꯤ ꯅꯤꯔꯥꯖꯀꯤ ꯅꯨꯄꯤꯅꯤ, ꯍꯥꯏꯕꯗꯤ ꯚꯗꯣꯔꯤꯌꯥꯒꯤ ꯃꯚꯥꯏ, ꯃꯆꯦ ꯍꯥꯏꯇꯥꯔꯦ꯫ ꯃꯈꯣꯏꯅ ꯌꯥꯝ ꯅꯨꯡꯉꯥꯏꯔꯝꯗꯦ꯫ ꯃꯔꯝꯗꯤ ꯀꯩꯅꯣ ꯍꯥꯏꯀꯥꯟꯗ ꯃꯆꯥ ꯌꯥꯎꯗꯕꯗꯨꯒꯤ ꯃꯣꯏꯒꯤ ꯃꯧꯄ꯭ꯋꯥ-ꯅꯨꯄꯥ ꯍꯥꯏꯇꯥꯔꯦꯅꯦ, ꯍꯧꯖꯤꯛꯀꯤ ꯃꯤꯔꯥꯒꯤ ꯃꯧꯄ꯭ꯋꯥ-ꯅꯨꯄꯥ ꯚꯗꯣꯔꯤꯌꯥꯒꯤ, ꯕꯦꯇꯨ ꯚꯗꯣꯔꯤꯌꯥꯁꯤ ꯃꯆꯥ ꯌꯥꯎꯗꯕꯁꯤ ꯃꯣꯏ ꯌꯥꯝ ꯅꯨꯡꯉꯥꯏꯖꯔꯝꯗꯦꯕ꯫ ꯃꯁꯤꯅ ꯃꯔꯝ ꯑꯣꯏꯔꯒ ꯗꯣꯛꯇꯔ, ꯃꯥꯏꯕ, ꯑꯇꯩ ꯑꯇꯩ ꯌꯦꯡꯕꯁꯤ ꯃꯊꯥ ꯁꯥꯕ ꯃꯌꯥꯝꯁꯤꯗ ꯃꯣꯏ ꯃꯇꯩ ꯃꯅꯥꯎ ꯋꯥꯔꯤ ꯁꯥꯟꯅꯔꯝꯃꯤ꯫ ꯅꯤꯔꯥꯖꯀ ꯀꯩꯅꯣꯒ ꯋꯥꯔꯤ ꯁꯥꯟꯅꯔꯝꯃꯦ, ꯃꯤꯔꯥꯒ꯫ "ꯑꯁ, ꯑꯩꯈꯣꯏꯒꯤ ꯀꯩꯅꯣꯁꯤ, ꯚꯗꯣꯔꯤꯌꯥꯁꯤ ꯃꯆꯥ ꯌꯥꯎꯗ꯭ꯔꯦ, ꯀꯃꯥꯏꯅ ꯇꯧꯅꯤ? ꯆꯍꯤ 18 ꯁꯨꯔꯦ, ꯀꯃꯥꯏꯅ ꯇꯧꯅꯤ?" ꯍꯥꯏ ꯀꯥꯟꯗ ꯍꯧꯖꯤꯛꯀꯤ ꯃꯚꯥꯏ ꯊꯣꯛꯄ ꯍꯥꯏꯇꯥꯔꯦꯀꯣ, ꯅꯤꯔꯥꯖꯅ ꯁꯨꯃꯥꯏꯅ ꯍꯥꯏꯔꯛꯑꯦ ꯃꯥꯅ, "ꯑꯦ, ꯑꯗꯨꯗꯤ ꯀꯔꯤꯝꯇ ꯋꯥꯔꯨꯅꯨꯅꯦ, ꯁꯤꯗ ꯌꯥꯝꯅ ꯐꯕ ꯇꯥꯟꯇ꯭ꯔꯤꯛ ꯑꯃ ꯂꯩ", ꯃꯌꯥꯝꯅ ꯈꯪꯕꯤꯔꯦꯀꯣ, ꯇꯥꯟꯇ꯭ꯔꯤꯛ ꯃꯥꯏꯕ ꯍꯥꯏꯇꯥꯔꯦ꯫ ꯁꯣ, ꯇꯥꯟꯇ꯭ꯔꯤꯛ ꯑꯃ ꯂꯩ, ꯃꯨꯔꯦꯅꯥ ꯍꯥꯏꯔꯤꯕ ꯃꯐꯝꯗꯨꯗ ꯇꯥꯟꯇ꯭ꯔꯤꯛ ꯑꯃ ꯂꯩ꯫ ꯃꯆꯥ ꯌꯥꯎꯗꯕ ꯀꯌꯥꯁꯦ ꯃꯥꯅ ꯂꯣꯏ ꯌꯥꯎꯍꯟꯈ꯭ꯔꯕꯅꯤ꯫ ꯃꯉꯣꯟꯗ ꯁꯛꯇꯤ, ꯄꯋꯥꯔ ꯑꯈꯟꯅꯕ ꯑꯃꯈꯛ ꯂꯩ꯫ ꯑꯗꯨꯅ ꯋꯥꯐꯝ ꯑꯁꯦ ꯅꯪꯒꯤ ꯅꯧꯄꯥ-ꯅꯨꯄꯥꯗ ꯑꯝꯇ ꯍꯥꯏꯌꯨ, ꯑꯗꯨꯒ ꯃꯗꯨꯗ ꯁꯣꯏꯗꯅ ꯂꯥꯏꯌꯦꯡꯉꯗꯤ ꯃꯆꯥ ꯌꯥꯎꯒꯅꯤ ꯍꯥꯏꯔꯝꯃꯤ꯫ ꯃꯁꯤꯗ ꯃꯆꯦ ꯃꯤꯔꯥꯅ ꯑꯃꯨꯛ ꯚꯗꯣꯔꯤꯌꯥ ꯃꯧꯄꯥ-ꯅꯨꯄꯥꯗ ꯇꯝꯈꯤ, "ꯁꯨꯃꯥꯏ ꯁꯨꯃꯥꯏꯅ ꯇꯧꯗꯅ ꯅꯈꯣꯏ ꯅꯚꯥꯏꯅ ꯍꯥꯏꯅꯦ, ꯁꯨꯃꯥꯏꯅ ꯂꯩ ꯍꯥꯏ ꯇꯥꯟꯇ꯭ꯔꯤꯛ ꯑꯃ, ꯃꯥꯗꯤ ꯍꯦꯛꯇ ꯌꯥꯎꯍꯜꯂꯦ ꯍꯥꯏ, ꯃꯆꯥꯁꯦ ꯌꯥꯎꯍꯟꯕꯖꯥꯠꯅꯤ꯫ ꯑꯗꯨ ꯇꯧꯕꯗꯤ ꯃꯥꯏꯁꯤ ꯐꯣꯔꯃꯦꯂꯤꯇꯤꯁ ꯈꯔ ꯇꯣꯉꯥꯜꯂꯤ, ꯃꯌꯥꯝꯒ ꯃꯥꯟꯅꯗꯦ꯫ ꯑꯩꯈꯣꯏ, ꯀꯔꯤ ꯍꯥꯏꯇꯥꯔꯦ, ꯃꯥꯒꯤ ꯃꯗꯨ ꯐꯣꯂꯣ ꯇꯧꯕ ꯇꯥꯕꯅꯤ ꯈꯣꯠꯄꯅꯦꯅ" ꯍꯥꯏꯕꯗꯒꯤ ꯃꯈꯣꯏꯁꯦ ꯑꯉꯛꯄ ꯑꯣꯏꯈꯤ꯫ ꯃꯁꯤꯗꯒꯤ ꯅꯨꯡꯉꯥꯏꯇꯕ ꯄꯨꯝꯅꯃꯛꯁꯤ ꯇꯝꯕ ꯃꯇꯨꯡꯗ, ꯋꯥꯐꯝꯁꯤꯡ ꯑꯁꯤ ꯃꯥꯏꯕꯒꯤ ꯃꯅꯥꯛꯇ ꯆꯠꯂꯒ ꯍꯥꯏꯇꯥꯔꯦ, ꯑꯃꯨꯛ ꯃꯣꯏ ꯅꯨꯡꯉꯥꯏꯇꯕ ꯋꯥꯔꯤ ꯃꯌꯥꯝ ꯁꯥꯔꯝꯃꯦ꯫ ꯍꯥꯏꯕꯗꯤ ꯃꯆꯥ ꯌꯥꯎꯗꯕꯒꯤ ꯆꯍꯤ 18 ꯍꯧꯈ꯭ꯔꯕꯅꯤꯅ ꯌꯦꯡꯕ ꯌꯥꯕ ꯃꯥꯏꯕ, ꯑꯗꯒꯤ ꯑꯇꯩ ꯑꯇꯩ ꯗꯣꯛꯇꯔ, ꯍꯣꯁꯄꯤꯇꯥꯜ, ꯃꯁꯤ ꯀꯔꯤ ꯀꯔꯤ ꯇꯧꯈꯤꯕ ꯃꯌꯥꯝꯗꯣ, ꯑꯗꯨꯒꯤ ꯅꯨꯡꯉꯥꯏꯇꯕ ꯃꯌꯥꯝꯗꯣ ꯂꯣꯏꯅ ꯋꯥꯔꯤ ꯁꯥꯔꯦ꯫ ꯃꯗꯨꯗꯒꯤ ꯌꯥꯝꯅ ꯉꯛꯄ ꯋꯥ ꯑꯃꯈꯛ ꯍꯥꯏꯔꯛꯈꯤ, ꯃꯗꯨꯗꯤ ꯅꯈꯣꯏ ꯅꯆꯥ ꯌꯥꯎꯒꯅꯦꯕ꯫ ꯑꯗꯨ ꯅꯈꯣꯏ ꯅꯆꯥ ꯌꯥꯎꯕꯁꯦ ꯁꯨꯃꯥꯏꯅ ꯇꯧ ꯇꯥꯔꯦ, ꯃꯤ ꯑꯃꯗꯤ ꯕꯂꯤ ꯇꯧꯕ ꯇꯥꯔꯦ ꯁꯤꯅꯤ꯫ ꯃꯤ ꯑꯃ ꯍꯥꯠꯂꯒ ꯃꯗꯨꯒꯤ ꯊꯋꯥꯏꯗꯨ ꯂꯧꯔꯒ ꯅꯈꯣꯏꯗ, ꯅꯈꯣꯏ ꯅꯆꯥ ꯄꯣꯛꯀꯗꯧꯅꯤ ꯁꯤꯅꯦꯕ꯫ ꯑꯉꯛꯄꯅꯤꯀꯣ, ꯁꯨꯄꯔꯁꯇꯤꯁꯟ ꯍꯥꯏꯇꯥꯔꯦ, ꯑꯟꯙ ꯕꯤꯁ꯭ꯋꯥꯁ ꯍꯥꯏꯇꯥꯔꯦ꯫ ꯁꯣ, ꯃꯁꯤꯅꯤ ꯋꯥꯔꯤꯁꯤꯗ ꯂꯥꯛꯀꯗꯧꯔꯤꯁꯤ꯫ ꯑꯗꯨꯒ ꯑꯃꯨꯛꯁꯨ ꯁꯨꯃꯥꯏꯅ ꯍꯥꯏꯔꯝꯃꯦꯕ, ꯉꯁꯥꯏꯒꯤ ꯂꯥꯏꯞꯇꯨꯅꯤ ꯂꯥꯛꯀꯗꯧꯔꯤꯁꯤ꯫ ꯉꯁꯥꯏꯒꯤ ꯀꯩꯅꯣꯁꯤꯅ, ꯇꯥꯟꯇ꯭ꯔꯤꯛꯁꯤꯅ ꯍꯥꯏꯔꯝꯃꯦꯕ, "ꯅꯈꯣꯏꯅ ꯃꯤ ꯍꯥꯠꯄꯗꯣ ꯑꯩꯗꯤ ꯅꯈꯣꯏꯒꯤ ꯃꯅꯥꯛꯇꯨꯗ ꯂꯩꯗꯧ ꯅꯠꯇꯕꯅꯤꯅ, ꯅꯈꯣꯏꯅ ꯍꯥꯠꯀꯗꯕ ꯃꯤꯗꯣ ꯐꯥꯔꯒ ꯊꯝꯃꯣ, ꯑꯗꯨꯒ ꯅꯈꯣꯏꯅ ꯕꯂꯤ ꯇꯧꯒꯗꯧꯔꯤꯕ ꯃꯤꯗꯣ, ꯑꯗꯨꯒ ꯕꯂꯤ ꯇꯧꯗ꯭ꯔꯤꯉꯩꯗ ꯂꯥꯏꯞ ꯊꯥꯒꯗꯧꯅꯤ ꯁꯤꯅꯤ꯫ ꯂꯥꯏꯞꯇꯨ ꯑꯩ ꯌꯦꯡꯒꯅꯤ, ꯑꯗꯨꯒ ꯑꯩꯅ ꯂꯥꯏꯞꯇ ꯃꯟꯇ꯭ꯔ ꯁꯣꯜꯂꯛꯀꯅꯤ" ꯁꯤꯅꯦꯕ꯫ "ꯑꯣꯡ ꯍꯤꯡ ꯀ꯭ꯂꯤꯡ ꯁꯃꯨꯗꯥꯏ ꯅꯃꯍꯣ" ꯇꯧꯗꯅ ꯂꯩꯒ ꯆꯥꯏꯗꯅ ꯃꯥꯅ ꯁꯣꯝ ꯅꯥꯀꯟꯗꯤ ꯃꯣꯕꯥꯏꯜꯗꯨꯗ ꯇꯧꯔꯛꯀꯗꯣꯔꯤ, ꯑꯁꯣꯝ ꯅꯥꯀꯟꯗ ꯂꯥꯏꯞꯇꯨ ꯎꯠꯂꯣ ꯁꯤꯅꯦꯕ ꯁꯣꯝꯗꯒꯤ꯫ ꯑꯗꯨ ꯉꯁꯥꯏꯒꯤ ꯃꯆꯥ ꯄꯥꯝꯃꯟꯗꯅ ꯍꯥꯏꯇꯥꯔꯦ, ꯚꯗꯣꯔꯤꯌꯥꯒ ꯃꯥꯒꯤ ꯃꯚꯥꯏ, ꯃꯆꯦ ꯃꯣꯏ ꯌꯥꯎꯔꯒ ꯄ꯭ꯂꯥꯟꯁꯤ ꯇꯧꯔꯦꯕ꯫ ꯈ꯭ꯋꯥꯏ ꯑꯉꯛꯄꯅꯤ꯫ ꯑꯗꯨꯗꯒꯤꯗꯤ ꯑꯁ, ꯐꯔꯦ, ꯀꯅꯥ ꯍꯥꯠꯁꯤꯒꯦꯅ ꯃꯣꯏ ꯈꯟꯅꯔꯦꯕ꯫ ꯅꯨꯄꯤ ꯍꯥꯠꯄ, ꯅꯨꯄꯤ ꯍꯥꯠꯄ ꯀꯝꯗꯧꯕ, ꯅꯨꯄꯤ ꯍꯥꯠꯄ ꯃꯣꯏꯁꯦ ꯑꯁ ꯈꯟꯅꯔꯦ꯫ ꯐꯔꯦ, ꯒꯨꯔꯨꯗꯦꯕ, ꯑꯩꯈꯣꯏ ꯇꯧꯖꯔꯒꯦ ꯈꯣꯠꯂꯒꯦ, ꯑꯗꯨꯒ ꯄꯨꯝꯅꯃꯛꯁꯦ ꯑꯩꯈꯣꯏ ꯃꯥꯏ ꯄꯥꯛꯆꯔꯒꯦꯅ꯫ ꯃꯁꯤꯗꯩ ꯃꯣꯏꯁꯦ ꯍꯜꯂꯛꯑꯦ꯫ ꯃꯣꯏ ꯍꯜꯂꯛꯑꯒ ꯉꯁꯥꯏ ꯃꯆꯦꯅꯦ ꯃꯚꯥꯏꯅꯦ ꯃꯣꯏ ꯑꯍꯨꯝꯁꯤꯅꯤ ꯄꯨꯔꯥ ꯄ꯭ꯂꯥꯟ ꯇꯧꯔꯤꯁꯦ꯫ ꯃꯆꯦꯅꯦ ꯃꯚꯥꯏꯅꯦ ꯃꯣꯏ ꯑꯍꯨꯝ ꯄ꯭ꯂꯥꯟ ꯇꯧꯔꯀꯥꯟꯁꯤꯗ ꯈꯟꯅꯔꯦꯕ, ꯀꯔꯝꯍꯥꯏꯅ ꯇꯧꯁꯤꯒꯦ, ꯀꯔꯝꯍꯥꯏꯅ ꯍꯥꯠꯁꯤꯒꯦ ꯑꯅ ꯁꯨꯝ ꯈꯟ ꯀꯥꯟꯗ, ꯍꯦꯁ, ꯉꯥꯏꯈꯣ, ꯐꯤꯂꯝꯒꯨꯝꯕ ꯌꯦꯡꯁꯤ, ꯐꯤꯂꯝ ꯌꯦꯡꯁꯦꯅ ꯃꯇꯝꯗꯨꯗ ꯃꯔꯗꯔ 2ꯅ ꯑꯩꯈꯣꯏꯒꯤ ꯖꯦꯛꯂꯤꯟ, ꯀꯔꯤꯅꯣ, ꯖꯦꯛꯂꯤꯟꯒ ꯏꯝꯔꯥꯟ ꯍꯥꯁꯃꯤꯒ ꯀꯨꯝꯕ ꯃꯔꯗꯔ 2ꯅ ꯐꯤꯂꯝ ꯑꯃ ꯂꯩꯗꯅ, ꯑꯗꯩꯗ ꯁꯤꯟ ꯑꯃꯗ ꯑꯩꯈꯣꯏꯒꯤ ꯀꯣꯜ ꯒꯔꯜ ꯅꯨꯄꯤ ꯑꯃ ꯀꯧꯔꯒ ꯍꯥꯠꯄꯒꯤ ꯁꯤꯟ ꯑꯃ ꯌꯥꯎꯕꯅꯦꯕ꯫ ꯃꯗꯨꯗꯩ ꯃꯣꯏꯅ ꯋꯥꯈꯜ ꯑꯃ ꯂꯥꯛꯑꯦꯕ, ꯑꯁ, ꯀꯣꯜ ꯒꯔꯜ ꯍꯥꯏꯕ ꯅꯨꯄꯤ ꯍꯥꯏꯕꯁꯤꯗꯕꯨ ꯃꯃꯥ ꯃꯄꯥ ꯌꯥꯝ ꯅꯨꯡꯉꯥꯏ ꯌꯥꯏꯐꯕꯗꯤ ꯀꯅꯥꯁꯨ ꯑꯣꯏꯄꯣꯟꯇꯦꯕ꯫ ꯂꯩꯇ ꯂꯥꯏꯔꯗꯒꯤ ꯆꯥꯅꯤꯡꯉꯥꯏ ꯊꯛꯅꯤꯡꯉꯥꯏ ꯂꯩꯁꯤꯜꯂꯛꯇꯕ ꯏꯃꯨꯡ ꯃꯅꯨꯡꯗ ꯃꯃꯥ ꯃꯄꯥ ꯑꯁꯣꯟꯕ ꯂꯩꯕ, ꯑꯗꯨꯒ ꯃꯆꯥ ꯃꯧꯄꯥ ꯅꯨꯄꯥꯁꯤꯡ, ꯀꯔꯤ ꯍꯥꯏꯇꯥꯔꯦ, ꯂꯥꯏꯔꯤꯛ ꯇꯝꯅꯅꯕ ꯀꯥꯏꯅ ꯃꯣꯏ ꯀꯣꯜ ꯒꯔꯜꯁꯤꯡꯁꯦ ꯋꯥꯔꯤ ꯅꯨꯡꯁꯤ ꯅꯨꯡꯁꯤꯕ ꯌꯥꯝ ꯂꯩ꯫ ꯑꯗꯨꯒ ꯍꯥꯏꯔꯤꯕ ꯂꯝꯕꯤꯁꯤꯗ ꯀꯅꯥꯁꯨ ꯑꯩ ꯑꯣꯛꯇꯕꯤ ꯑꯃ ꯑꯣꯏꯔꯒꯦ ꯁꯤ ꯂꯝꯕꯤꯗꯨꯗ ꯊꯣꯛꯂꯛꯅꯤꯡꯕ ꯀꯅꯥꯁꯨ ꯌꯥꯎꯕ ꯅꯠꯇꯦꯕ꯫ ꯀꯔꯤꯒꯨꯝꯕ ꯐꯤꯕꯝ ꯈꯔꯗꯤ ꯑꯗꯨꯝ ꯃꯈꯣꯏꯒꯤ ꯇꯨꯡꯗ ꯂꯩꯔꯤꯕꯅꯦ, ꯃꯈꯣꯏꯒꯤ ꯂꯥꯏꯐ ꯍꯤꯁꯇ꯭ꯔꯤ ꯃꯣꯏ ꯀꯩꯅꯣꯗꯨꯗ ꯂꯩꯔꯤꯕꯅꯦꯕ꯫ ꯑꯗ ꯑꯁꯨꯝꯅ ꯃꯈꯣꯏꯗꯤ ꯀꯔꯤꯒꯨꯝꯕ ꯐꯥꯔꯁꯨ ꯍꯥꯠꯂꯁꯨ ꯄꯨꯈ꯭ꯔꯁꯨ ꯃꯃꯥ ꯃꯄꯥꯅ ꯊꯤꯔꯔꯣꯏꯗꯣꯏꯅꯦꯕ꯫ ꯃꯤꯒꯤ ꯂꯩꯁꯥꯕꯤ ꯑꯃ ꯑꯩꯈꯣꯏꯅ ꯀꯣꯏꯄꯨ ꯄꯨ ꯆꯠꯂꯨꯕꯗꯤ ꯃꯕꯨꯡ ꯃꯄꯥꯗꯤ ꯍꯜꯂꯛꯇ꯭ꯔꯦ, ꯑꯩꯈꯣꯏꯅ ꯀꯣꯏꯊꯤ ꯊꯤꯗꯣꯔꯤꯕꯅꯤꯅ꯫ ꯑꯗꯨ ꯀꯣꯜ ꯒꯔꯜꯁꯤꯗꯤ ꯃꯈꯣꯏꯗꯤ ꯃꯤꯅ ꯀꯧꯕꯤꯔꯛꯑꯣ, ꯄꯩꯁꯥ ꯄꯤꯔꯣ, ꯑꯩꯈꯣꯏꯗꯤ ꯂꯥꯛꯑꯒꯦ ꯉꯥꯛꯇꯅꯦꯕ꯫ ꯑꯗꯨꯅ ꯃꯈꯣꯏꯁꯨ ꯋꯥꯈꯜ ꯑꯃ ꯂꯥꯛꯄꯗꯒꯤꯗꯤ ꯍꯧꯖꯤꯛꯀꯤ ꯐꯤꯂꯝꯁꯤꯒ ꯌꯦꯡꯉꯨꯕꯗꯒꯤ, ꯑꯦ ꯐꯔꯦ, ꯀꯣꯜ ꯒꯔꯜ ꯑꯃ ꯑꯩꯈꯣꯏ ꯊꯤꯔꯁꯤ, ꯀꯣꯜ ꯒꯔꯜꯁꯤ ꯃꯥꯁꯦ ꯑꯩꯈꯣꯏꯒꯤ ꯑꯗꯨꯃꯥꯏꯅ ꯇꯧꯔꯒ ꯀꯧꯔ ꯍꯥꯠꯂꯁꯦꯅ ꯃꯣꯏꯁꯨ ꯆꯞ ꯆꯥꯅ ꯂꯦꯞꯈ꯭ꯔꯦ ꯉꯁꯥꯏ ꯐꯤꯂꯝꯗꯨ ꯌꯦꯡꯉꯨꯕꯗꯒꯤ꯫ ꯃꯁꯤ ꯃꯇꯨꯡꯗ ꯀꯣꯜ ꯒꯔꯜ ꯑꯃ ꯊꯦꯡꯅꯔꯦ꯫ ꯀꯣꯜ ꯒꯔꯜꯁꯤ ꯊꯦꯡꯅꯕꯗ ꯀꯣꯜ ꯒꯔꯜꯁꯤꯅ ꯍꯥꯏꯔꯦ, "ꯐꯔꯦ, ꯅꯣꯏꯅ ꯂꯥꯛꯑꯣ ꯍꯥꯏꯕꯗꯤ ꯀꯩ ꯅꯨꯃꯤꯠꯇꯅꯣ ꯑꯩ ꯂꯥꯛꯑꯒꯦꯅ?" "ꯍꯣꯏ, ꯍꯌꯦꯡ ꯂꯥꯛꯑꯣ, ꯑꯗꯨꯗꯤ ꯄꯨꯡ ꯑꯁꯨꯛ ꯑꯁꯨꯛ ꯄꯨꯡ 8ꯗꯒꯤ ꯂꯥꯛꯑꯣ, ꯑꯗꯨꯒ ꯅꯪ ꯅꯣꯡꯉꯥꯜꯂꯒ ꯑꯗꯨꯝ ꯆꯠꯈ꯭ꯔꯣ" ꯀꯥꯏꯅ ꯍꯥꯏꯗꯅ, "ꯐꯔꯦ, ꯑꯗꯨꯗꯤ ꯂꯨꯄꯥ 10,000 ꯂꯧꯒꯅꯤ" ꯍꯥꯏꯔꯦ꯫ "ꯐꯔꯦ, ꯅꯪ ꯂꯨꯄꯥ 10,000ꯗꯣ ꯄꯤꯔꯒꯦ" ꯍꯥꯏꯔꯝꯃꯤ꯫ ꯄꯩꯁꯥ ꯈꯔ ꯄꯤꯔꯝꯃꯤ, ꯑꯗꯨꯒ "ꯅꯪ ꯂꯥꯛꯑꯀꯥꯟꯗ ꯑꯗꯨꯝ ꯑꯥꯗ ꯄꯤꯔꯒꯦꯅ" ꯍꯥꯏꯔꯝꯃꯤ꯫ ꯈꯪꯖꯄꯣꯟꯇꯦ, ꯉꯁꯥꯏꯗꯤ ꯅꯨꯄꯤꯁꯤ, ꯑꯥꯔꯇꯤ ꯍꯥꯏꯔꯤꯕ ꯅꯨꯄꯤꯁꯤ ꯃꯥꯗꯤ ꯍꯥꯠꯀꯗꯧꯔꯦ ꯍꯥꯏꯕꯁꯤ ꯈꯪꯖꯕ ꯅꯠꯇꯦꯀꯣ꯫ ꯑꯗꯨꯅ ꯁꯣꯝꯗꯗꯤ ꯃꯆꯥ ꯄꯣꯛꯅꯕꯅꯦꯅ ꯃꯤ ꯕꯂꯤ ꯇꯧꯗꯣꯔꯤꯕꯅꯦꯕ꯫ ꯑꯁꯨꯝꯅ ꯃꯣꯏꯅ ꯄꯨꯔꯒ ꯂꯥꯛꯑꯦ꯫ ꯄꯨꯔ ꯂꯥꯛꯄꯗꯤ ꯑꯥꯔꯇꯤ ꯀꯧꯕꯤ ꯆꯍꯤ 40ꯔꯣꯝ ꯁꯨꯔꯕꯤ ꯅꯨꯄꯤꯁꯤ, ꯃꯍꯥꯛꯁꯤ ꯂꯨꯄꯥ 10,000ꯗ ꯌꯥꯅꯔꯦ꯫ ꯑꯗꯨꯒ ꯃꯗꯨꯗ ꯃꯈꯣꯏ ꯚꯤꯗꯤꯑꯣ ꯀꯣꯜ ꯇꯧꯅꯅꯕꯒꯤ ꯁꯦꯝ ꯁꯥꯔꯦ꯫ ꯁꯣ ꯌꯨꯝꯗ ꯂꯥꯛꯑꯦ ꯃꯊꯪꯒꯤ ꯅꯨꯃꯤꯠꯇ꯫ ꯃꯊꯪꯒꯤ ꯅꯨꯃꯤꯠꯇ ꯌꯨꯝꯗ ꯂꯥꯛꯑꯀꯥꯟꯗ ꯚꯗꯣꯔꯤꯌꯥꯒ ꯃꯈꯣꯏ ꯑꯅꯤ ꯂꯩꯃꯤꯟꯅꯔꯦ꯫ ꯃꯁꯤ ꯃꯇꯨꯡꯗ ꯀꯩꯗꯧꯒꯦꯕꯨ, ꯇꯨꯝꯃꯤꯉꯩ ꯉꯥꯏꯍꯥꯛ ꯃꯥꯅ ꯄꯣꯊꯥꯔꯤꯉꯩ ꯇꯥꯏꯃꯤꯡꯗꯨꯗ ꯍꯥꯏꯇꯥꯔꯦ, ꯚꯗꯣꯔꯤꯌꯥꯅ ꯃꯈꯧꯔꯤ ꯃꯦꯠꯂꯦꯕ꯫ ꯑꯗꯒꯤ ꯃꯣꯏ ꯉꯁꯥꯏꯒꯤ ꯃꯆꯦꯗꯨꯁꯨ ꯊꯣꯛꯂꯛꯑꯦ, ꯃꯚꯥꯏꯗꯨꯁꯨ ꯌꯥꯎꯁꯜꯂꯛꯑꯦ, ꯃꯣꯏꯁꯦ ꯍꯥꯠꯂꯦꯕ꯫ ꯑꯗꯩ ꯍꯥꯠꯄ ꯂꯣꯏꯔꯀꯥꯟꯗ ꯃꯣꯏ, "ꯒꯨꯔꯨꯗꯦꯕ, ꯑꯩꯈꯣꯏ ꯍꯥꯠꯂꯦ, ꯑꯗꯨ ꯍꯧꯖꯤꯛ ꯕꯂꯤ ꯇꯧꯅꯅꯕ ꯁꯦꯝ ꯁꯥꯖꯔꯦ, ꯒꯨꯔꯨꯗꯦꯕ ꯀꯔꯤ ꯀꯔꯤ ꯇꯧꯖꯔꯛꯎꯒꯦꯅ?" ꯍꯥꯏꯔꯦ꯫ ꯑꯗꯩꯗ ꯚꯤꯗꯤꯑꯣ ꯀꯣꯜ ꯂꯥꯏꯚ ꯇꯧꯔꯛꯑꯣ ꯍꯥꯏꯔꯦ꯫ ꯚꯤꯗꯤꯑꯣ ꯀꯣꯜꯁꯦ ꯂꯥꯏꯚ ꯇꯧꯔꯦ꯫ ꯑꯗꯒꯤꯗꯤ ꯃꯔꯥꯏꯕꯛꯇ ꯑꯩꯈꯣꯏ ꯀꯔꯤ ꯍꯥꯏꯇꯥꯔꯦ, ꯁꯤꯟꯗꯨꯔꯒ ꯅꯝꯕꯤꯔꯦ꯫ ꯕꯂꯤ ꯇꯧꯔꯝꯗꯥꯏꯗ ꯇꯧꯕꯗꯣ, ꯑꯩꯈꯣꯏꯒꯤ ꯁꯥꯗ ꯀꯩꯗ ꯕꯂꯤ ꯇꯧꯕ ꯃꯌꯥꯝ ꯎꯕꯤꯔꯝꯃꯅꯤꯀꯣ꯫ ꯑꯩꯈꯣꯏꯒꯤꯁꯨ ꯅꯍꯥꯟꯋꯥꯏ ꯀꯩꯅꯣꯗꯒ, ꯑꯥꯔꯃꯤꯒꯤ ꯀꯦꯝꯗꯒ, ꯑꯗꯒꯤ MRꯒꯤ ꯀꯩꯅꯣꯗꯒ ꯌꯥꯝ ꯆꯥꯎꯅ ꯆꯥꯎꯅ ꯇꯧꯕꯗꯣ ꯅꯍꯥꯟꯋꯥꯏ꯫ ꯁꯣ ꯑꯗꯨꯃꯥꯏꯅ ꯇꯧꯗꯅ ꯕꯂꯤꯒꯤ ꯂꯩꯒ ꯇꯧꯗꯅ, ꯁꯤꯟꯗꯨꯔꯒ ꯅꯝꯗꯅ, ꯑꯗꯒꯤ ꯃꯟꯇ꯭ꯔꯒ ꯁꯣꯟꯗꯅ, "ꯑꯣꯡ ꯍꯤꯡ ꯀ꯭ꯂꯤꯡ ꯁꯃꯨꯗꯥꯏ ꯅꯃꯍꯣ" ꯇꯧꯗꯅ, ꯂꯥꯎꯗꯅ ꯈꯣꯠꯇꯅ ꯍꯧꯔꯕꯖꯥꯠꯅꯤ꯫ ꯑꯗꯨꯒ ꯕꯂꯤꯁꯦ ꯊꯥꯡꯅ ꯅꯨꯄꯤꯁꯦ ꯀꯛꯑꯝꯗꯥꯏ ꯁ꯭ꯋꯥꯏꯁꯤꯗ ꯏꯟꯇꯔꯅꯦꯠꯁꯤ ꯌꯥꯔꯛꯇꯕꯖꯥꯠꯅꯤ꯫ ꯏꯟꯇꯔꯅꯦꯠꯁꯤ ꯌꯥꯔꯛꯇꯕꯗꯒꯤ, ꯋꯥꯔꯤꯁꯦ ꯉꯁꯥꯏ ꯏꯟꯇꯔꯅꯦꯠꯁꯤ ꯌꯥꯎꯁꯜꯂꯛꯏꯃꯤꯀꯣ꯫ ꯑꯗꯨꯒ ꯏꯟꯇꯔꯅꯦꯠꯁꯤ ꯌꯥꯔꯛꯇꯕꯗꯒꯤ ꯀꯩꯅꯣꯁꯤ, ꯂꯥꯏꯚꯁꯦ ꯇꯠꯊꯣꯛꯈ꯭ꯔꯦꯕ꯫ ꯑꯗꯩꯗꯤ ꯐꯣꯟ ꯀꯣꯜ ꯑꯃꯨꯛ ꯇꯧꯔꯦ꯫ ꯃꯤꯗꯤ ꯍꯥꯠꯂꯤꯕꯅꯤ, ꯑꯗꯨꯕꯨ ꯁꯤ ꯋꯥꯔꯤꯁꯦ ꯑꯩꯉꯣꯟꯗ ꯀꯔꯤ ꯍꯥꯏꯇꯥꯔꯦ, ꯁꯨꯝ ꯅꯣꯛꯅꯤꯡꯕ, ꯑꯉꯛꯄ ꯍꯥꯏꯇꯥꯔꯦ, ꯃꯥꯒꯤ ꯊꯧꯗꯣꯛꯁꯤꯅ ꯄꯨꯔꯛꯏꯁꯦ꯫ ꯍꯟꯗꯛꯀꯤ ꯑꯣꯛꯇꯣꯕꯔꯒꯤ ꯊꯥꯁꯤꯒꯤ ꯇꯥꯡ 20ꯒꯤ ꯊꯧꯗꯣꯛꯅꯤꯀꯣ ꯃꯌꯥꯝ꯫ ꯑꯗꯨꯒ ꯉꯁꯥꯏꯒꯤ ꯐꯣꯟꯗ ꯑꯃꯨꯛ ꯍꯥꯏꯅꯔꯦ, "ꯑꯁ, ꯀꯃꯥꯏꯅ ꯇꯧꯅꯤ, ꯀꯃꯥꯏꯅ ꯇꯧꯅꯤ? ꯚꯤꯗꯤꯑꯣ ꯀꯣꯜꯁꯤ ꯇꯠꯈ꯭ꯔꯦ" ꯍꯥꯏꯗꯤ, "ꯑꯁ, ꯚꯤꯗꯤꯑꯣ ꯀꯣꯜꯁꯤ ꯇꯠꯈ꯭ꯔꯗꯤ ꯃꯟꯇ꯭ꯔ ꯁꯣꯟꯕ ꯌꯥꯗꯦ, ꯐꯣꯟꯗꯗꯤ ꯃꯟꯇ꯭ꯔ ꯁꯣꯟꯕ ꯌꯥꯗꯦ꯫ ꯚꯤꯗꯤꯑꯣꯗꯨꯅ ꯎꯔꯒꯗꯤ ꯑꯩꯁꯤꯅ ꯃꯥꯏ ꯃꯁꯛꯇꯨ ꯎꯗꯣꯏꯅꯤ, ꯃꯁꯛꯇꯨ ꯎꯔꯀꯥꯟꯗ ꯁꯣꯟꯒꯗꯕ ꯃꯟꯇ꯭ꯔꯅꯤ, ꯈꯖꯤꯛꯇꯪ ꯁꯣꯏꯈ꯭ꯔꯗꯤ ꯅꯣꯏ ꯑꯉꯥꯡ ꯄꯣꯛꯑꯣꯏ, ꯑꯉꯥꯡ ꯌꯥꯎꯔꯣꯏ" ꯁꯤꯅꯦꯕ꯫ ꯑꯁ, ꯑꯗꯒꯤꯗꯤ ꯃꯊꯥ ꯁꯥꯔꯦ ꯃꯣꯏꯁꯨ꯫ ꯉꯁꯥꯏ ꯅꯨꯄꯤ ꯑꯃ ꯍꯥꯠꯄ ꯍꯥꯏꯁꯦ ꯃꯆꯥ ꯐꯪꯅꯤꯡꯕꯅꯤꯅ ꯍꯥꯠꯅꯕ ꯄ꯭ꯂꯥꯟ ꯑꯃ ꯁꯤꯜꯂꯤꯕꯅꯤ, ꯃꯆꯦ ꯃꯚꯥꯏ ꯁꯤꯟꯗꯅ ꯃꯣꯏ ꯑꯍꯨꯝ ꯆꯪꯗꯅ, ꯑꯗꯨꯒ ꯂꯨꯄꯥ 10,000 ꯑꯃꯁꯨ ꯇꯤꯡꯉꯦ, ꯅꯨꯄꯤꯁꯨ ꯃꯈꯧꯔꯤ ꯃꯦꯠꯂ ꯍꯥꯠꯇꯣꯛꯎꯔꯦ, ꯊꯥꯡ ꯂꯦꯡꯒꯗꯕꯗ ꯉꯥꯏꯔꯝꯅꯦꯕ꯫ ꯑꯗꯨ ꯃꯟꯇ꯭ꯔ ꯈꯔ ꯁꯣꯟꯒꯗꯕ ꯋꯥꯠꯂꯤꯅ ꯇꯧꯕꯁꯤꯗꯤ ꯃꯣꯏꯁꯦ ꯁꯨꯝ ꯇꯧꯐꯝ ꯈꯪꯗꯗꯅ ꯁꯨꯝ ꯂꯩꯔꯦ꯫ ꯃꯊꯪꯗꯗꯤ ꯀꯔꯤ ꯍꯥꯏꯔꯦ? "ꯑꯁ, ꯀꯃꯥꯏꯅ ꯇꯧꯅꯤ? ꯊꯕꯛꯁꯦ ꯂꯣꯏ ꯐꯦꯜ ꯑꯣꯏꯕ ꯇꯥꯔꯦ꯫" ꯚꯤꯗꯤꯑꯣꯁꯤ ꯑꯃꯨꯛ ꯚꯤꯗꯤꯑꯣ ꯀꯣꯜꯁꯦ ꯃꯣꯏ ꯇ꯭ꯔꯥꯏ ꯇꯧꯋꯦ, ꯅꯦꯠꯁꯤꯅ ꯌꯥꯗꯅ ꯄꯠ ꯄꯠ ꯇꯠꯂꯦꯕ꯫ ꯑꯗꯩ ꯃꯃꯩꯊꯪꯗ ꯚꯗꯣꯔꯤꯌꯥꯒ ꯅꯤꯔꯥꯖ ꯍꯥꯏꯔꯤꯕ ꯃꯚꯥꯏꯁꯤꯅ ꯃꯣꯏ ꯁꯨꯃꯥꯏꯅ ꯍꯥꯏꯔꯦ, "ꯐꯔꯦ, ꯑꯩꯈꯣꯏ ꯀꯩꯅꯣ ꯇꯧꯔꯒꯦ, ꯑꯁꯤꯕꯁꯦ ꯒꯨꯔꯨꯗꯦꯕꯒꯤ ꯃꯅꯥꯛꯇ ꯄꯨꯖꯔꯒꯦ꯫ ꯑꯩꯈꯣꯏꯒꯤ ꯀꯩꯅꯣꯁꯤꯗ ꯃꯅꯥꯛꯇ ꯄꯨꯖꯔꯒꯦ, ꯑꯗꯨꯒ ꯃꯐꯝꯗꯨꯗ ꯑꯣꯏꯅ ꯕꯂꯤ ꯇꯧꯔꯒꯦ, ꯌꯥꯕ꯭ꯔꯥ ꯍꯥꯏ꯫ ꯑꯁ, ꯑꯗꯨ ꯅꯣꯏ ꯂꯝꯕꯤꯗ ꯂꯥꯛꯄꯗ ꯄꯨꯂꯤꯁ ꯊꯦꯡꯅꯕ, ꯃꯤ ꯊꯦꯡꯅꯕ ꯈꯣꯠꯄ, ꯑꯁ, ꯌꯥꯅꯤ, ꯀꯔꯤꯝ ꯈꯟꯕꯤꯔꯨꯅꯨ, ꯑꯩꯈꯣꯏ ꯒꯥꯔꯤ ꯃꯆꯥꯗ ꯇꯧꯔꯒ ꯍꯦꯛꯇ ꯑꯩꯈꯣꯏ ꯏꯟꯅꯔꯛꯑꯒꯦꯅ ꯇꯧꯗꯅ, ꯉꯁꯥꯏꯒꯤ ꯅꯤꯔꯥꯖ ꯍꯥꯏꯁꯤꯅ ꯒꯥꯔꯤꯁꯤ ꯊꯧꯔꯦ꯫ ꯑꯗꯨꯒꯤ ꯃꯊꯪꯗ ꯑꯁꯤꯕꯁꯦ ꯀꯥꯔꯛꯇ ꯍꯥꯞꯄꯦ꯫ Then ꯑꯗꯨꯒꯤ ꯃꯊꯪꯗ ꯃꯅꯤꯡꯗ ꯑꯃ ꯇꯣꯡꯉꯦ꯫ ꯑꯗ ꯂꯝꯕꯤꯗ ꯃꯣꯏ ꯊꯧꯔꯦꯕ ꯒꯥꯔꯤꯁꯦ, ꯑꯁꯤꯕꯁꯦ ꯐꯩꯅ ꯍꯥꯞꯆꯤꯜꯂꯒ꯫ ꯃꯗꯒꯤ ꯁꯨꯝ ꯑꯁꯤꯕ ꯍꯥꯏꯁꯤꯒ ꯂꯝꯕꯤꯗꯨ ꯐꯠ ꯆꯠꯂꯒ ꯉꯥꯏꯍꯥꯛꯇꯪꯗ ꯐꯠ ꯌꯧꯕꯁꯨ ꯅꯠꯇꯦꯕ, ꯊꯧꯔꯤꯕ ꯉꯥꯏꯍꯥꯛꯇꯪ꯫ ꯂꯝꯕꯤꯗ ꯊꯧꯕꯗ ꯑꯁꯤꯕ ꯍꯥꯏꯁꯤ ꯁꯨꯝ ꯆꯠꯃꯤꯟꯅꯕ ꯍꯥꯏꯁꯤ ꯃꯤꯁꯦ, ꯇꯥꯏꯕꯪ ꯃꯤꯁꯦ ꯋꯥꯈꯜ ꯑꯃ ꯁꯨꯝ ꯈꯜꯂꯛꯏꯗꯅ꯫ ꯑꯗꯩꯗ ꯀꯤꯕꯣꯏ ꯀꯔꯤꯕꯣꯏ ꯁꯨꯝ ꯃꯣꯏ ꯑꯅꯤꯁꯦ ꯇꯧꯔ ꯈꯔ ꯃꯝꯂꯤ ꯃꯝꯂꯤꯒ ꯇꯧꯕꯗ ꯒꯥꯔꯤꯁꯦ ꯒꯣꯗ꯭ꯔꯣꯡ ꯇꯧꯔ ꯇꯨꯔꯦꯕ꯫ ꯑꯗꯩ ꯑꯁꯤꯕꯁꯤꯒ ꯀꯩꯒ ꯄꯨꯂꯞ ꯃꯣꯏ ꯑꯍꯨꯝꯁꯦ ꯍꯦꯛꯇ ꯁꯣꯔꯣꯛ ꯃꯄꯥꯟꯗ ꯍꯤꯞꯇꯅ ꯂꯩꯕꯗꯨꯗ ꯀꯤꯕꯣꯏ ꯀꯔꯤꯕꯣꯏ ꯃꯣꯏꯁꯦ ꯆꯦꯟꯊꯣꯛꯑꯦ꯫ ꯑꯗꯩ ꯑꯁꯤꯕꯁꯤ ꯚꯨꯠ ꯑꯣꯜꯂꯖꯥꯠꯂ ꯀꯔꯤ ꯇꯧꯔꯖꯥꯠꯅꯣꯒ ꯄꯥꯈꯠꯄꯗꯣ, ꯃꯣꯏꯁꯨ ꯉꯁꯥꯏ ꯑꯦꯛꯁꯤꯗꯦꯟꯒ ꯇꯧꯁꯜꯂꯛꯄꯗꯨꯗ꯫ ꯑꯦꯛꯁꯤꯗꯦꯟꯗꯨ ꯌꯥꯝ ꯀꯟꯅ ꯇꯧꯕꯗꯤ ꯅꯠꯇꯦ, ꯇꯨꯕ ꯈꯛꯇꯅꯤ, ꯀꯤꯕꯣꯏ ꯀꯔꯤꯕꯣꯏ ꯊꯧꯕꯗꯨꯗ꯫ Then ꯀꯩꯗꯧꯒꯦꯕꯨ, ꯍꯥꯏꯋꯦꯅꯤꯅ ꯒꯥꯔꯤꯁꯤ ꯉꯥꯏꯍꯥꯛ ꯂꯩꯔꯒ ꯑꯃꯃꯨꯛ ꯂꯥꯛꯑꯦ, ꯑꯃꯃꯨꯛ ꯂꯥꯛꯑꯦ, ꯑꯃꯃꯨꯛ ꯂꯥꯛꯑꯦ꯫ ꯑꯁꯨꯝ ꯂꯥꯛꯄꯗꯒꯤ ꯃꯣꯏꯅ ꯈꯜꯂꯦ, ꯑꯁ, ꯑꯩꯈꯣꯏ ꯑꯅꯤꯅ ꯃꯐꯝꯁꯤ ꯁꯨꯃꯥꯏꯅ ꯂꯦꯞ ꯂꯩꯔꯗꯤ, ꯑꯁꯤꯕꯁꯤ ꯂꯦꯞ ꯂꯩ ꯇꯥꯔꯗꯤ ꯁꯣꯏꯗꯅ ꯑꯎꯕ ꯑꯃꯅ ꯎꯈꯤꯕ ꯃꯇꯝꯗ ꯑꯩꯈꯣꯏ ꯗꯁꯥꯁꯤ ꯂꯣꯏ ꯇꯥꯕ ꯇꯥꯔꯦ꯫ ꯑꯗꯨꯅ ꯄꯨꯡꯃꯥꯡ ꯃꯥꯡꯃꯤꯟꯅꯕ ꯇꯥꯔꯦ꯫ ꯑꯗꯨꯗꯤ ꯆꯦꯜꯂꯁꯦꯅ ꯃꯣꯏꯁꯦ ꯆꯦꯜꯂꯛꯄꯅꯦ꯫ ꯃꯇꯝꯗꯨꯗ ꯍꯥꯠꯂꯤꯕ ꯅꯨꯄꯤꯗꯨꯒꯤ ꯃꯥꯒꯤ, ꯀꯔꯤ ꯍꯥꯏꯇꯥꯔꯦ, ꯃꯥꯒꯤ ꯃꯁꯥꯗ ꯃꯣꯕꯥꯏꯜ ꯌꯥꯎꯔꯝꯃꯦꯕ, ꯃꯣꯕꯥꯏꯜꯁꯦ꯫ ꯑꯗꯨꯅ ꯃꯣꯕꯥꯏꯜꯁꯨ ꯃꯣꯏ ꯂꯧꯊꯣꯛꯍꯧꯗ꯭ꯔꯦ꯫ ꯇꯁꯦꯡꯕꯗꯤ ꯃꯣꯕꯥꯏꯜꯗꯨ ꯂꯧꯊꯣꯛꯑꯝꯃꯗꯤ ꯈꯔꯁꯨ ꯑꯃꯨꯛ ꯈꯪꯉꯣꯏꯗꯧꯅꯦꯕ꯫ ꯑꯗꯨꯕꯨ ꯃꯣꯕꯥꯏꯜꯗꯨ ꯅꯣꯡꯉꯥꯜꯂꯀꯥꯟꯗꯗꯤ ꯑꯁꯤꯕ ꯃꯁꯥꯗꯨ ꯊꯦꯡꯅꯔꯦ꯫ ꯑꯁꯤ ꯃꯁꯥ ꯊꯦꯡꯅ ꯃꯣꯕꯥꯏꯜ ꯐꯪꯉꯦ꯫ ꯃꯣꯕꯥꯏꯜ ꯐꯪꯕꯗꯒꯤ ꯋꯥꯔꯤꯁꯤ ꯁꯤꯅꯦꯕ ꯃꯊꯪ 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 ꯊꯣꯛꯂꯛꯏꯁꯦ꯫ ꯑꯗꯨꯒ ꯑꯃꯨꯛ ꯈ꯭ꯋꯥꯏꯗꯒꯤ ꯉꯛꯏ ꯋꯥꯐꯝꯗꯤ ꯃꯣꯏꯁꯦ ꯐꯥꯔꯦ, ꯃꯆꯦ ꯐꯥꯔꯦ, ꯃꯆꯦ ꯃꯤꯔꯥ, ꯑꯗꯨꯒ ꯃꯚꯥꯏ ꯅꯤꯔꯥꯖ, ꯑꯗꯨꯒ ꯚꯗꯣꯔꯤꯌꯥ, ꯃꯈꯣꯏ ꯑꯍꯨꯝ ꯐꯥꯔꯦ꯫ ꯇꯥꯟꯇ꯭ꯔꯤꯛꯇꯨ ꯋꯥꯠꯂꯤ꯫ ꯁꯣ, ꯍꯥꯏꯔꯤꯕ ꯊꯕꯛꯁꯤ ꯀꯃꯥꯏꯅ ꯇꯧꯕꯅꯣꯅ ꯍꯥꯏ ꯀꯥꯟꯗ ꯄꯨꯂꯤꯁꯅ ꯋꯥꯍꯪ ꯄꯥꯎꯍꯪꯉꯦ, ꯐꯨꯗꯔꯦ, ꯃꯣꯏ ꯍꯪꯉꯦ꯫ ꯍꯪꯀꯥꯟꯗ ꯃꯁꯤ ꯄꯨꯝꯅꯃꯛꯁꯦ ꯇꯥꯟꯇ꯭ꯔꯤꯛ ꯑꯃꯅ ꯁꯨꯃꯥꯏꯅ ꯇꯧꯕꯗꯒꯤ ꯇꯧꯕꯅꯤ, ꯃꯥꯅ ꯁꯨꯃꯥꯏꯅ ꯇꯧꯕꯅꯤꯅ ꯍꯥꯏꯕ ꯋꯥꯐꯝꯗꯣ ꯍꯥꯏꯔꯕꯅꯤꯅ, ꯆꯠꯁꯤꯜꯂꯛꯑꯣꯅ ꯄꯨꯂꯤꯁ ꯑꯃꯨꯛ ꯆꯠꯂꯒ ꯍꯧꯖꯤꯛꯀꯤ ꯇꯥꯟꯇ꯭ꯔꯤꯛꯇꯨ ꯑꯃꯨꯛ ꯐꯥꯕ ꯆꯠꯂꯦ꯫ ꯇꯥꯟꯇ꯭ꯔꯤꯛꯁꯤ ꯑꯃꯨꯛ ꯐꯥꯕ ꯆꯠꯀꯥꯟꯗ ꯇꯥꯟꯇ꯭ꯔꯤꯛꯁꯤꯒꯤ ꯃꯣꯕꯥꯏꯜꯁꯤ ꯑꯃꯨꯛ ꯄꯨꯂꯤꯁꯅ ꯂꯧꯔꯝꯃꯦ꯫ "ꯅꯪ ꯚꯤꯗꯤꯑꯣ ꯀꯣꯜ ꯂꯥꯏꯚꯇ ꯃꯤꯉꯣꯟꯗ ꯃꯟꯇ꯭ꯔ ꯁꯣꯟꯕ ꯅꯠꯇ꯭ꯔꯣ, ꯃꯤ ꯍꯥꯠꯄ ꯅꯠꯇ꯭ꯔꯣ? ꯀꯔꯥꯏ ꯅꯪꯒꯤ ꯐꯣꯟꯗꯨ ꯌꯦꯡꯒꯦ ꯀꯔꯥꯏꯅꯣꯅ?" ꯉꯁꯥꯏꯒꯤ ꯀꯩꯅꯣꯁꯤꯗ, ꯃꯥꯏ ꯐꯣꯟꯁꯤ ꯂꯧꯔꯒ ꯄꯨꯂꯤꯁꯅ ꯆꯦꯛ ꯇꯧꯔꯝꯃꯦ꯫ ꯑꯁꯨꯝꯅ ꯄꯨꯂꯤꯁꯅ ꯆꯦꯛ ꯇꯧꯕ ꯃꯇꯝꯗ ꯚꯤꯗꯤꯑꯣ ꯑꯃꯁꯨ ꯑꯃꯨꯛ ꯐꯪꯉꯤ꯫ ꯚꯤꯗꯤꯑꯣ ꯐꯪꯉꯤꯕ ꯁꯤ ꯈꯛꯇ ꯑꯃꯨꯛ ꯅꯠꯇꯅ ꯃꯥꯒꯤ ꯐꯣꯟꯗꯨꯗ ꯁꯤꯝ ꯑꯅꯤ ꯌꯥꯎꯔꯝꯃꯤ꯫ ꯄꯨꯂꯤꯁ ꯌꯥꯝꯅ ꯁꯤꯡꯉꯤ꯫ ꯁꯤꯝ ꯑꯅꯤꯃꯛꯁꯦ ꯑꯃꯅ ꯀꯅꯥꯗ ꯂꯩ, ꯑꯃꯅ ꯀꯅꯥꯗ ꯂꯩꯅ ꯌꯦꯡꯉꯝꯃꯦ꯫ ꯑꯗ ꯁꯤꯝ ꯑꯃꯗꯤ ꯅꯤꯔꯨ ꯀꯧꯕ ꯅꯨꯄꯤ ꯑꯃꯗ ꯑꯃꯨꯛ ꯂꯩꯔꯝꯃꯦꯕ ꯁꯤꯝꯁꯤꯒꯤ ꯃꯃꯤꯡꯁꯦ꯫ ꯑꯗꯨ ꯑꯣꯏꯔꯗꯤ ꯅꯤꯔꯨ ꯍꯥꯏꯁꯤ ꯀꯅꯥꯅꯣꯅ ꯑꯃꯨꯛ ꯍꯪꯀꯠꯂꯛꯑꯦ꯫ ꯄꯨꯂꯤꯁꯅ ꯑꯃꯨꯛ ꯅꯤꯔꯨ ꯍꯥꯏꯁꯤ ꯀꯅꯥꯅꯣꯅ ꯆꯞꯈꯠꯂꯛꯄ ꯃꯇꯝꯗꯨꯗꯗꯤ, ꯑꯁꯨꯝꯅ ꯅꯤꯔꯨ ꯍꯥꯏꯔꯤꯁꯤ ꯀꯅꯥꯅꯣꯅ ꯇꯛꯈꯠꯂꯛꯄ ꯀꯥꯟꯗꯗꯤ ꯅꯤꯔꯨꯒꯤ ꯋꯥꯔꯤ ꯑꯃꯃꯨꯛ ꯊꯣꯛꯂꯛꯑꯦꯕ꯫ ꯉꯁꯥꯏꯒꯤ ꯑꯩꯅ ꯇꯝꯖꯔꯤꯁꯦ, ꯁꯤꯒꯤ ꯃꯃꯥꯡꯗ ꯑꯣꯛꯇꯣꯕꯔꯒꯤ ꯇꯥꯡ 13ꯗ ꯅꯤꯔꯨ ꯀꯧꯕ ꯅꯨꯄꯤ ꯑꯃꯒꯤ ꯊꯧꯗꯣꯛ ꯑꯃ ꯑꯃꯨꯛ ꯂꯩꯔꯝꯃꯦ꯫ ꯑꯗꯨꯗꯤ ꯀꯔꯤꯅꯣ ꯍꯥꯏ ꯀꯥꯟꯗ ꯇꯥꯟꯇ꯭ꯔꯤꯛꯁꯤꯅ ꯍꯥꯏꯗꯣꯔꯛꯑꯦ, ꯃꯗꯨꯗꯤ ꯇꯥꯡ 13ꯗ ꯍꯥꯏꯔꯤꯕ ꯍꯧꯖꯤꯛꯀꯤ ꯃꯇꯩ ꯃꯅꯥꯎꯗꯣ, ꯃꯈꯣꯏꯒꯤ ꯊꯧꯗꯣꯛꯁꯤꯡ ꯑꯁꯤ ꯑꯍꯥꯟꯕꯒꯤ ꯍꯧꯖꯤꯛꯀꯤ ꯑꯥꯔꯇꯤ ꯍꯥꯏꯔꯤꯕ ꯅꯨꯄꯤꯁꯦ, ꯃꯁꯤ ꯑꯍꯥꯟꯕ ꯑꯣꯏꯔꯝꯗ꯭ꯔꯦꯕ, ꯑꯅꯤꯁꯨꯕ ꯑꯣꯏ ꯂꯩꯔꯝꯃꯦꯕ꯫ ꯃꯁꯤꯒꯤ ꯃꯃꯥꯡꯗ ꯅꯤꯔꯨ ꯀꯧꯕ ꯅꯨꯄꯤ ꯀꯣꯜ ꯒꯔꯜ ꯑꯃ ꯃꯈꯣꯏꯅ ꯇꯥꯡ 13ꯗ ꯍꯧꯖꯤꯛꯀꯤ ꯑꯗꯨꯃꯥꯏꯅ ꯍꯥꯏꯇꯥꯔꯦꯅꯦ, ꯄꯩꯁꯥ ꯄꯤꯔꯒ ꯂꯥꯛꯑꯣꯅ ꯀꯧꯕꯖꯥꯠꯅꯤ꯫ ꯁꯣ, ꯄꯩꯁꯥ ꯄꯤꯔꯒ ꯀꯧꯔꯒ ꯑꯃꯨꯛ ꯂꯥꯛꯄ ꯀꯥꯟꯁꯤꯗ, ꯅꯨꯄꯤꯗꯨꯁꯨ ꯉꯁꯥꯏ ꯀꯣꯜ ꯒꯔꯜꯅꯤꯅ, ꯀꯣꯜ ꯒꯔꯜꯗꯤ ꯑꯗꯨꯝ ꯌꯨꯒ ꯊꯛꯑꯣꯁꯨ ꯑꯗꯨꯝ ꯊꯛꯄꯤ, ꯆꯥꯎ ꯍꯥꯏꯁꯨ ꯆꯥꯕꯤ, ꯑꯗꯨꯝ ꯇꯧꯕꯤꯅꯤ꯫ ꯑꯗꯩꯗ ꯌꯨꯒ ꯊꯛꯃꯤꯟꯅꯗꯅ ꯉꯁꯥꯏꯒꯤ ꯃꯣꯏ ꯅꯨꯄꯤꯁꯤꯒ ꯍꯥꯏꯇꯥꯔꯦ, ꯃꯣꯏ ꯑꯍꯤꯡꯗꯨꯃꯗꯤ ꯂꯩꯃꯤꯟꯅꯗꯣꯔꯤꯕꯅꯤꯅ ꯍꯥꯠꯄꯒꯤ ꯌꯨꯒ ꯊꯛꯃꯤꯟꯅꯕꯖꯥꯠꯅꯤ꯫ ꯉꯁꯥꯏꯒꯤ ꯃꯣꯏꯒꯤ ꯃꯁꯦꯟ ꯃꯕꯥꯏꯒ ꯆꯪꯗꯅ ꯋꯥꯔꯤꯒ ꯁꯥꯟꯅ ꯌꯨꯒ ꯄꯤꯊꯛꯇꯅ ꯂꯩꯕꯖꯥꯠꯅꯤ꯫ Then ꯌꯨꯗꯨ ꯄꯤꯊꯛ ꯉꯥꯎꯔꯒ ꯇꯥ ꯂꯩꯉꯩꯗꯨꯗꯤ ꯍꯥꯠꯄꯁꯨ ꯂꯥꯏꯔꯦꯗꯅ꯫ ꯑꯗꯨꯅ ꯌꯨꯁꯤ ꯇꯞ ꯇꯥꯏ ꯄꯤꯊꯛꯑꯒ ꯃꯈꯧꯔꯤꯗꯨ ꯃꯦꯠꯂ ꯃꯣꯏꯗꯤ ꯍꯥꯠꯇꯣꯛꯑꯕꯅꯦꯕ꯫ ꯑꯗꯩ ꯃꯊꯪꯗꯤ, "ꯒꯨꯔꯨꯗꯦꯕ, ꯒꯨꯔꯨꯗꯦꯕ, ꯀꯃꯥꯏꯅ ꯇꯧꯁꯤꯒꯦ, ꯀꯔꯤ ꯇꯧꯁꯤꯒꯦꯅ?" ꯍꯥꯏ ꯀꯥꯟꯗ, "ꯑꯦ, ꯂꯥꯏꯞ ꯊꯥꯔꯛꯑꯣ, ꯂꯥꯏꯞ ꯊꯥꯔꯒ ꯍꯧꯔꯁꯦꯅ" ꯍꯧꯕꯅꯦꯕ꯫ ꯂꯥꯏꯞꯁꯦ ꯍꯧꯔꯛꯑꯀꯥꯟꯗ ꯀꯩꯗꯧꯒꯦꯗ, ꯅꯨꯄꯤꯁꯦ ꯀꯩꯅꯣ ꯇꯧꯕꯅꯦꯕ, ꯚꯤꯗꯤꯑꯣꯗꯨ ꯁꯨꯝ ꯅꯨꯄꯤꯗꯨ ꯁꯨꯃꯥꯏꯅ ꯁꯨꯝ ꯅꯝꯀꯥꯟꯗ ꯃꯅꯥꯛꯇ ꯑꯩꯈꯣꯏ ꯌꯨꯒꯤ ꯕꯣꯇꯜ ꯍꯥꯏꯇꯥꯔꯦ, ꯎꯕ ꯍꯥꯏꯇꯥꯔꯦ꯫ "ꯑꯦ, ꯀꯔꯤꯅꯣ? ꯅꯣꯏꯒꯤ ꯅꯨꯄꯤ ꯑꯁꯤꯕꯗꯨ ꯃꯅꯥꯛꯇ ꯂꯩꯗꯨ ꯀꯔꯤꯅꯣ? ꯌꯨꯒꯤ ꯕꯣꯇꯜꯂꯥ?" ꯍꯥꯏ꯫ "ꯑꯦ, ꯃꯥꯅꯤ ꯒꯨꯔꯨꯗꯦꯕ, ꯌꯨ ꯄꯤꯊꯛꯇ꯭ꯔꯗꯤ ꯀꯗꯥꯏꯗꯒꯤ ꯃꯥ ꯍꯥꯠꯄꯗꯤ ꯌꯥꯗꯦ, ꯌꯨ ꯄꯤꯊꯛꯈ꯭ꯔꯦ" ꯁꯤꯅꯦꯕ꯫ "ꯌꯥꯔꯔꯣꯏ" ꯁꯤꯅꯦꯕ꯫ ꯉꯁꯤꯒꯤ ꯊꯕꯛꯁꯤ, ꯃꯤꯁꯟꯁꯤ ꯐꯦꯜ ꯑꯣꯏꯔꯦ꯫ ꯃꯔꯝꯗꯤ ꯑꯩꯈꯣꯏꯅ ꯕꯂꯤ ꯇꯧꯒꯗꯧꯔꯤꯕ ꯃꯤꯁꯤ ꯌꯨ ꯊꯛꯄ ꯌꯥꯗꯦ ꯑꯃꯨꯛ ꯍꯥꯏꯔꯛꯄꯅꯦꯕ꯫ ꯑꯣ ꯃꯥꯏ ꯒꯣꯗ, ꯃꯣꯏꯗꯤ ꯌꯨ ꯄꯤꯊꯛꯎꯔꯕꯅꯤꯅ ꯑꯗꯨ ꯀꯃꯥꯏꯅ ꯇꯧꯅꯤ? ꯅꯨꯄꯤꯁꯤꯗꯤ ꯍꯥꯠꯇꯣꯛꯑꯕꯅꯤꯅ ꯀꯃꯥꯏꯅ ꯇꯧꯅꯤ ꯁꯤꯅꯦꯕ꯫ ꯁꯣ ꯃꯁꯤꯅꯤ, ꯅꯤꯔꯨ ꯀꯧꯕ ꯅꯨꯄꯤ ꯑꯃꯁꯨ ꯉꯁꯥꯏꯒꯤ ꯑꯥꯔꯇꯤꯒꯤ ꯃꯃꯥꯡꯗ ꯅꯨꯄꯤ ꯑꯃ ꯍꯥꯠꯂꯤ ꯍꯥꯏꯕꯁꯦ ꯉꯁꯥꯏꯒꯤ ꯇꯥꯟꯇ꯭ꯔꯤꯛꯀꯤ ꯐꯣꯟ ꯑꯁꯤ, ꯃꯣꯕꯥꯏꯜ ꯐꯣꯟ ꯑꯁꯤ ꯎꯔꯨꯕꯗꯒꯤ ꯃꯥꯒꯤꯗꯨ ꯆꯞꯈꯠꯇꯅ ꯁꯤꯝ ꯑꯅꯤ ꯐꯪꯕꯗꯨꯒ ꯚꯤꯗꯤꯑꯣ ꯈꯔ ꯌꯥꯎꯔꯝꯕꯗꯨꯒ ꯁꯨꯝ ꯇꯧꯕꯗꯤ ꯄꯨꯂꯤꯁꯅ ꯆꯞꯈꯠꯂ ꯌꯦꯡꯀꯥꯟꯗ ꯋꯥꯐꯝꯁꯤ ꯌꯥꯎꯔꯝꯕꯅꯦꯕ꯫ ꯑꯗꯨꯒꯗꯤ ꯇꯥꯟꯇ꯭ꯔꯤꯛꯁꯦ ꯑꯁꯤꯒꯨꯝꯕ ꯊꯕꯛꯁꯦ ꯃꯥꯗꯤ ꯍꯥꯟꯅꯗꯒꯤ ꯌꯥꯝꯅ ꯇꯧꯔꯛꯄꯖꯥꯠꯅꯤ꯫ ꯊꯥꯖꯕꯤꯕ꯭ꯔꯥ ꯌꯦꯡꯕꯤꯌꯨꯅꯦ꯫ ꯅꯨꯄꯤ ꯑꯃ ꯅꯠꯇ꯭ꯔꯒ ꯅꯨꯄꯥ ꯑꯃ, ꯃꯣꯏꯗꯣ ꯅꯨꯄꯤ ꯅꯠꯇ꯭ꯔꯒ ꯅꯨꯄꯥ ꯍꯥꯏꯕ ꯂꯩꯇꯦꯀꯣ, ꯃꯤ ꯕꯂꯤ ꯇꯧ, ꯑꯗꯨꯒ ꯅꯆꯥ ꯌꯥꯎꯗꯕꯗꯨ ꯅꯆꯥ ꯌꯥꯎꯒꯅꯤ꯫ ꯃꯉꯛꯇꯨ ꯕꯂꯤ ꯇꯧꯒꯗꯕꯅꯤ꯫ ꯕꯂꯤ ꯇꯧꯕ ꯃꯇꯝꯗ ꯑꯩꯅ ꯂꯥꯏꯚꯇ ꯃꯟꯇ꯭ꯔ ꯁꯣꯜꯂꯛꯀꯅꯤ꯫ ꯃꯟꯇ꯭ꯔ ꯁꯣꯜꯂꯛꯄꯗꯨ ꯑꯗꯨꯅ ꯃꯔꯝ ꯑꯣꯏꯔꯀꯥꯟꯗ ꯅꯈꯣꯏ ꯕꯂꯤꯗꯨ ꯄꯥꯡꯊꯣꯛꯑꯒ ꯅꯣꯏ ꯅꯆꯥ ꯄꯣꯛꯀꯗꯕꯅꯦꯅ꯫ ꯁꯤꯕꯨ ꯊꯥꯖꯕꯤꯕ꯭ꯔꯥ ꯌꯦꯡꯕꯤꯌꯨ꯫ ꯑꯉꯛꯄꯅꯦꯕ ꯊꯣꯛꯏꯁꯦ꯫ ꯃꯁꯤ ꯃꯙ꯭ꯌ ꯄ꯭ꯔꯗꯦꯁꯀꯤ ꯒ꯭ꯋꯥꯂꯤꯌꯔꯒꯤ ꯁꯤꯒꯨꯝꯕ ꯃꯐꯝ ꯑꯃꯗ ꯊꯣꯛꯄ ꯍꯟꯗꯛꯀꯤ ꯑꯣꯛꯇꯣꯕꯔ ꯊꯥꯁꯤꯒꯤ ꯊꯧꯗꯣꯛ ꯑꯃꯈꯛꯅꯤ, ꯐꯣꯡ ꯐꯣꯡ ꯁꯥꯔꯤꯕ꯫ ꯑꯗꯨ ꯃꯈꯣꯏ ꯃꯔꯤ ꯄꯨꯂꯞ ꯐꯥꯖꯤꯜꯂꯒ ꯂꯩꯔꯦ꯫ ꯃꯈꯣꯏ ꯐꯥꯔꯒ, ꯑꯗꯨꯒ ꯃꯈꯣꯏꯒꯤ ꯃꯊꯛꯇ ꯆꯥꯔꯖ ꯁꯤꯠ ꯊꯥꯡꯒꯠꯂꯒ ꯀꯔꯤ ꯆꯩꯔꯥꯛ ꯄꯤꯔꯛꯀꯅꯤ ꯍꯥꯏꯕꯗꯨꯗꯤ ꯌꯦꯡꯕ ꯇꯥꯔꯦ꯫ ꯃꯔꯝꯗꯤ ꯑꯗꯨꯝ ꯑꯩꯅ ꯍꯥꯏꯖꯔꯤꯕꯗꯨꯅꯤ, ꯚꯥꯔꯠꯀꯤ ꯂꯩꯔꯤꯕ ꯀꯦꯁꯁꯤꯡ ꯑꯁꯤꯗ ꯃꯤ ꯍꯥꯠꯂꯨꯔꯦꯅ ꯃꯤꯗꯨ ꯈꯨꯗꯛꯇ ꯐꯥꯔꯁꯤ ꯇꯧꯕꯩ ꯋꯥ ꯂꯩꯇꯦ꯫ ꯆꯥꯔꯖ ꯁꯤꯠ ꯊꯥꯡꯒꯠꯂ ꯂꯩꯅꯤ꯫ ꯀꯦꯁ ꯀꯥꯏꯁꯦ ꯀꯨꯏꯅ ꯂꯥꯎꯊꯣꯔꯛꯄꯅꯤ꯫ ꯉꯔꯥꯡ ꯅꯍꯥꯟꯒꯤꯒ ꯑꯩꯅ ꯄꯤꯖꯔꯤꯗꯨ, ꯄꯞꯂꯥ ꯒꯨꯖꯔꯒꯤ ꯒꯥꯏꯗꯨ ꯀꯨꯏꯔꯕ ꯊꯧꯗꯣꯛꯅꯦꯕ꯫ ꯉꯔꯥꯡ ꯈꯛꯇꯅꯤ ꯁꯨꯄ꯭ꯔꯤꯝ ꯀꯣꯔꯠꯅ ꯄꯤꯔꯛꯏꯕ꯫ ꯏꯟꯗꯤꯌꯥꯒꯤ ꯂꯩꯔꯤꯕ ꯑꯩꯈꯣꯏꯒꯤ ꯖꯨꯗꯤꯁꯤꯌꯔꯤ, ꯑꯗꯨ ꯃꯥꯒꯤ ꯂꯩꯔꯤꯕ ꯃꯑꯣꯡ ꯃꯇꯧ ꯍꯥꯏꯇꯥꯔꯦ, ꯂꯦꯖꯤꯁꯂꯦꯆꯔꯗꯒꯤ ꯑꯣꯟꯊꯣꯔꯛꯑꯒ ꯂꯥꯛꯏꯕ, ꯑꯗꯨꯒ ꯀꯦꯁ ꯀꯌꯥ ꯑꯃꯔꯣꯝꯁꯤ ꯖꯨꯗꯤꯁꯤꯌꯔꯤ ꯑꯃꯨꯛ ꯌꯧꯁꯤꯜꯂꯛꯑꯀꯥꯟꯗ, ꯑꯗꯒꯤꯗꯤ ꯂꯣ ꯌꯧꯁꯤꯜꯂꯛꯑꯀꯥꯟꯗꯗꯤ, ꯆꯍꯤ 15ꯗꯒꯤ ꯅꯨꯄꯥ ꯑꯃꯅ ꯀꯦꯁ ꯊꯦꯡꯅꯔꯛꯄꯗꯨ ꯃꯁꯥꯒꯤ ꯆꯍꯤ 65 ꯁꯨꯈꯤꯗꯅ ꯃꯤꯗꯨ ꯁꯤꯗꯣꯛꯈꯤꯗꯅ ꯔꯥꯏ ꯇꯥꯕ ꯐꯪꯗ꯭ꯔꯤꯉꯩ ꯁꯤꯈꯤꯅ ꯍꯥꯏꯔꯤꯕꯅꯤ꯫ ꯑꯗꯨꯅ ꯄꯦꯟꯗꯤꯡ ꯃꯌꯥꯝ ꯏꯟ ꯇꯥꯔꯝꯁ ꯑꯣꯐ ꯀ꯭ꯔꯣꯔ ꯀ꯭ꯔꯣꯔꯗꯅꯤ ꯚꯥꯔꯠꯇ ꯂꯩꯔꯤꯕ ꯑꯁꯤꯒꯨꯝꯕ ꯀꯦꯁ ꯀꯌꯥ꯫ ꯑꯗꯨꯒ ꯏꯅꯧ ꯅꯧꯕ ꯀꯦꯁ ꯀꯌꯥꯁꯨ ꯊꯣꯛꯄ ꯂꯦꯞꯇ꯭ꯔꯤ꯫ ꯅꯍꯥꯟꯗꯒꯤ ꯀ꯭ꯔꯥꯏꯝ ꯔꯤꯄꯣꯔꯠꯁꯀꯤ ꯃꯊꯪ ꯃꯊꯪ ꯑꯩꯈꯣꯏꯅ ꯋꯥꯔꯤ ꯂꯤꯖꯔꯛꯈꯤꯕꯗ ꯀ꯭ꯔꯥꯏꯝ ꯀꯌꯥ ꯊꯣꯛꯈ꯭ꯔꯦ, ꯀ꯭ꯔꯥꯏꯝ ꯀꯌꯥ ꯑꯗꯨꯝ ꯂꯥꯛꯏ꯫ ꯀ꯭ꯔꯥꯏꯝ ꯑꯞꯗꯦꯠ ꯀꯌꯥ ꯂꯤꯖꯈ꯭ꯔꯦ, ꯀ꯭ꯔꯥꯏꯝ ꯑꯞꯗꯦꯠꯀꯤ ꯀꯌꯥ ꯂꯤꯔꯤꯁꯦ ꯅꯣꯡꯃ ꯅꯣꯡꯃꯒꯤ ꯑꯅꯧꯕ ꯊꯣꯛꯂꯛꯀꯗꯕ, ꯍꯌꯦꯡ ꯍꯪꯆꯤꯠ ꯑꯃ ꯊꯣꯛꯑꯣ, ꯃꯗꯨ ꯑꯃꯨꯛ ꯑꯩꯅ ꯂꯤꯔꯗꯧꯅꯤ ꯍꯥꯏꯕꯒꯤ ꯃꯑꯣꯡꯗ ꯂꯩꯈ꯭ꯔꯦ꯫ ꯑꯉꯛꯄꯅꯤ ꯃꯁꯤꯗꯤ꯫ ꯑꯩꯅ ꯇꯝꯖꯔꯤꯁꯤꯗꯤ ꯈꯔ ꯈꯛꯀꯤ ꯋꯥꯅꯤ꯫ ꯃꯥꯂꯦꯝꯁꯤꯒꯤ ꯑꯣꯏꯅ ꯍꯥꯏꯇꯥꯔꯦ, ꯑꯦꯕ꯭ꯔꯤ 1, 2, 3, 4, ꯁꯦꯀꯦꯟ 4 ꯈꯨꯗꯤꯡꯗ ꯑꯦꯛꯁꯤꯗꯦꯟ, ꯁꯦꯀꯦꯟ 4 ꯈꯨꯗꯤꯡꯃꯛꯇ ꯅꯨꯄꯤ ꯑꯃꯃꯝ ꯔꯦꯞ, ꯑꯗꯨꯒ ꯁꯦꯀꯦꯟ 4, 4 ꯈꯨꯗꯤꯡꯃꯛꯇ ꯃꯤ ꯑꯃꯃꯝ ꯍꯥꯠꯄ, ꯑꯗꯨꯒ ꯁꯦꯀꯦꯟ ꯑꯃꯃꯝꯗꯨꯅ ꯃꯥꯂꯦꯝꯁꯤꯒꯤ ꯑꯣꯏꯅ ꯃꯤ ꯑꯃꯃꯝ ꯁꯤꯕ꯫ ꯁꯣ, ꯑꯁꯤꯒꯨꯝꯕ ꯀꯌꯥꯁꯤꯅꯤ ꯑꯩꯈꯣꯏꯅ ꯍꯤꯡꯉꯤꯕ, ꯑꯩꯈꯣꯏꯅ ꯃꯥꯂꯦꯝꯁꯤꯗ ꯍꯥꯏꯇꯥꯔꯦ, ꯑꯩꯈꯣꯏꯅ ꯇꯥꯎꯗꯨꯅ ꯂꯩꯔꯤꯕ ꯑꯗꯨꯒꯨꯝꯕ ꯒ꯭ꯔꯍ ꯑꯃꯗ ꯑꯩꯈꯣꯏꯅ ꯍꯤꯡꯃꯤꯟꯅꯔꯤꯕ, ꯑꯩꯈꯣꯏꯒꯤ ꯐꯨꯔꯨꯞ ꯐꯨꯔꯨꯞ ꯃꯥꯒꯤ ꯃꯥꯒꯤ ꯍꯥꯏꯇꯥꯔꯦ, ꯀꯜꯆꯔ ꯃꯥꯟꯅꯕ, ꯋꯥꯈꯜꯂꯣꯟ ꯃꯥꯟꯅꯕ, ꯑꯗꯨꯒ ꯄꯨꯟꯅ ꯐꯨꯔꯨꯞ ꯇꯣꯉꯥꯜꯂꯁꯨ, ꯑꯩꯈꯣꯏꯒꯤ ꯐꯨꯔꯨꯞ ꯇꯣꯉꯥꯟ ꯇꯣꯉꯥꯟꯕ ꯀꯜꯆꯔ ꯆꯠꯂꯒꯁꯨ, ꯇꯣꯉꯥꯟ ꯇꯣꯉꯥꯟꯕ ꯂꯥꯏꯅꯤꯡ ꯂꯥꯏꯁꯣꯟ ꯆꯠꯂꯒꯁꯨ, ꯑꯩꯈꯣꯏ ꯄꯨꯟꯅ ꯍꯤꯡꯃꯤꯟꯅꯔꯤꯕꯁꯦ, ꯑꯗꯨꯒ ꯑꯩꯈꯣꯏꯅ ꯃꯁꯤꯗꯩꯗ ꯀꯔꯤꯒꯤ ꯅꯨꯡꯁꯤꯅꯔꯣꯏꯗꯧꯔꯤꯕꯅꯣ? ꯀꯔꯤꯒꯤ ꯍꯥꯠꯅꯒꯗꯧꯔꯤꯕꯅꯣ? ꯀꯔꯤꯒꯤꯗꯃꯛꯇ ꯑꯩꯈꯣꯏ ꯅꯨꯡꯁꯤꯅꯗꯗꯅ ꯌꯦꯡꯊꯤꯅꯗꯅ ꯂꯩꯒꯗꯧꯔꯤꯕꯅꯣ? ꯁꯤ ꯑꯩꯈꯣꯏ ꯍꯤꯡꯒꯅꯤ, ꯆꯥꯒꯅꯤ, ꯑꯋꯥꯠꯄ ꯍꯪꯅꯒꯅꯤ, ꯅꯣꯂꯦꯖ ꯇꯥꯟꯁꯤꯟꯃꯤꯟꯅꯒꯅꯤ, ꯑꯩꯈꯣꯏꯅ ꯈꯪꯕꯁꯤꯡꯗꯣ ꯈꯪꯗꯕꯁꯤꯡꯗ ꯇꯝꯒꯅꯤ, ꯁꯣꯏꯔꯦꯗꯅ ꯁꯣꯏꯈ꯭ꯔꯦ ꯍꯥꯏꯔ ꯂꯣꯏꯔꯦ꯫ ꯉꯥꯛꯄꯤꯕ ꯑꯃꯁꯨꯡ ꯑꯩꯈꯣꯏꯒꯤ ꯀꯥꯎꯊꯣꯛꯄ ꯍꯥꯏꯕꯁꯤꯁꯨ ꯇꯉꯥꯏ ꯐꯗꯕꯅꯤ꯫ ꯑꯋꯥꯕ ꯄꯨꯝꯅꯃꯛ ꯅꯤꯡꯁꯤꯡꯗꯨꯅ ꯂꯩꯔꯕꯗꯤ ꯃꯇꯝ ꯄꯨꯝꯅꯃꯛꯇ ꯑꯩꯈꯣꯏ ꯀꯔꯝꯅ ꯃꯥꯡꯗ ꯆꯪꯁꯤꯟꯗꯨꯅ ꯍꯤꯡꯒꯗꯧꯔꯤ? So let's forgive and forget. ꯑꯗꯨꯒ ꯑꯩꯈꯣꯏ ꯑꯃꯅ ꯑꯃꯒꯤꯗꯃꯛ, we are made for each other. ꯑꯃꯅ ꯑꯃꯒꯤꯗꯃꯛ ꯁꯦꯝꯃꯛꯄꯅꯤ, ꯑꯩꯈꯣꯏ ꯅꯨꯡꯁꯤꯅꯁꯤ꯫ ꯑꯗꯨꯒ ꯉꯥꯛꯊꯣꯛ ꯉꯥꯛꯁꯤꯟ ꯇꯧꯔꯀꯥꯟꯗ ꯑꯁꯣꯏ ꯑꯔꯥꯛ ꯀꯌꯥ ꯃꯔꯨꯝꯁꯦ ꯉꯥꯛꯊꯣꯛꯑꯒ ꯄꯦꯟꯊꯣꯛꯅꯁꯤ, ꯅꯨꯡꯁꯤꯅꯁꯤ ꯃꯇꯝ ꯄꯨꯝꯅꯃꯛꯇ꯫ ꯁꯣ, ꯃꯇꯝꯁꯦ ꯍꯧꯖꯤꯛꯀꯥꯟꯗꯤ ꯈꯔ ꯈꯔꯁꯨ ꯏꯪꯁꯤꯜꯂꯦ꯫ ꯅꯍꯥꯟꯈꯩꯗꯤ ꯑꯩꯅ ꯃꯄꯥꯟꯗ, ꯁꯤ ꯁ꯭ꯇꯨꯗꯤꯑꯣꯒꯤ ꯃꯄꯥꯟꯗ ꯇꯧꯖꯕꯁꯦ, ꯁꯨꯃꯥꯏꯅ ꯏꯪꯉꯝꯗꯦ, ꯂꯤꯛꯂꯥ ꯈꯔ ꯈꯔ ꯇꯥꯁꯜꯂꯦ꯫ Then ꯐꯨꯔꯤꯠꯁꯦ ꯁꯨꯝ ꯊꯥꯒꯠꯂꯛ, ꯁꯨꯝ ꯊꯥꯒꯠꯂꯛ, ꯑꯗꯩ ꯁꯨꯝ ꯊꯥꯒꯠꯂꯛꯀꯗꯣꯏꯅꯤ꯫ ꯑꯗꯨꯒ ꯌꯥꯝꯅꯗꯤ ꯅꯨꯡꯉꯥꯏꯕ ꯍꯥꯏꯇꯥꯔꯦ ꯑꯩꯈꯣꯏꯒꯤ ꯋꯦꯗꯔꯁꯦ ꯍꯥꯏꯇꯥꯔꯦ꯫ ꯑꯗꯣ ꯉꯁꯤ ꯉꯔꯥꯡ ꯅꯣꯡ ꯈꯔ ꯈꯔ ꯆꯨꯕꯩ ꯆꯤꯛ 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 ꯆꯤꯛꯇꯤ ꯂꯥꯎꯏ꯫ ꯁꯣ, ꯆꯦꯛꯁꯤꯟꯅ ꯂꯩꯕꯤꯌꯨ ꯃꯌꯥꯝ ꯄꯨꯝꯅꯃꯛ꯫ ꯃꯊꯪ ꯃꯊꯪ ꯋꯥꯔꯤ ꯄꯨꯗꯨꯅ ꯑꯗꯨꯝ ꯂꯥꯛꯆꯒꯦ꯫ ꯃꯇꯝ ꯃꯇꯝꯒꯤ ꯃꯇꯨꯡ ꯏꯟꯅ ꯑꯩꯅ ꯍꯦꯛ ꯃꯌꯥꯝꯒꯤ ꯉꯝꯕ ꯃꯈꯩꯗꯤ ꯑꯗꯨꯝ ꯍꯣꯠꯅꯖꯔꯛꯀꯦ꯫ So, thank you so much. ꯉꯁꯤꯒꯤꯗꯃꯛ ꯑꯩꯈꯣꯏꯒꯤ ꯀ꯭ꯔꯥꯏꯝ ꯑꯞꯗꯦꯠ 90ꯁꯨꯕ ꯇꯥꯡꯀꯛ ꯃꯇꯥꯡꯁꯤ ꯂꯣꯏꯁꯤꯟꯖꯔꯦ꯫ ꯇꯥꯕꯤꯔꯤꯕꯁꯤꯡ, ꯃꯤꯠꯌꯦꯡ ꯇꯥꯕꯤꯔꯤꯕꯁꯤꯡ, ꯖꯦꯝꯁ ꯁꯩꯒꯨꯔꯖꯝꯅ ꯏꯀꯥꯏ ꯈꯨꯝꯅꯖꯕꯒ ꯂꯣꯏꯅꯅ ꯏꯀꯣꯛ ꯅꯣꯟꯅ ꯈꯨꯔꯨꯝꯖꯔꯤ꯫